ꯍꯜꯂꯣ ꯒꯥꯏꯁ ꯃꯌꯥꯝ, ꯉꯁꯤ ꯑꯃꯨꯛ ꯁꯩꯔꯦꯡ ꯑꯃꯃꯨꯛ ꯄꯨꯗꯨꯅ ꯂꯥꯛꯆꯔꯦ꯫ ꯁꯩꯔꯦꯡꯁꯤꯒꯤ ꯃꯃꯤꯡ ꯅꯣꯡꯒꯨꯝ ꯂꯥꯈꯨꯗ꯫ ꯑꯏꯕ ꯀꯣ, ꯑꯁꯥꯝꯕꯝ ꯃꯤꯅꯀꯦꯇꯟ꯫ ꯉꯔꯥꯡꯁꯨ ꯑꯁꯥꯝꯕꯝ ꯃꯤꯅꯀꯦꯇꯟꯒꯤ ꯃꯥꯒꯤ ꯂꯥꯏꯐ ꯍꯤꯁꯇ꯭ꯔꯤ ꯑꯗꯒꯤ ꯃꯥꯒꯤ ꯈꯨꯠꯏꯒꯤ ꯃꯔꯝꯗ ꯈꯔ ꯍꯥꯏꯈ꯭ꯔꯦꯀꯣ꯫ ꯈꯨꯠꯏꯁꯦ ꯍꯪꯗꯤ ꯄꯥꯛꯅꯗꯤ ꯍꯪꯉꯛꯇ꯭ꯔꯤ, ꯕꯠ ꯍꯪꯉꯛꯄ ꯌꯥꯏ ꯍꯥꯏꯅ ꯑꯩꯅ ꯁꯨꯝ ꯈꯟꯕꯒꯤ ꯑꯗꯨꯝ ꯈꯔ ꯍꯥꯏꯔꯝꯕꯅꯤꯀꯣ꯫ ꯑꯗꯒꯤ ꯃꯥꯒꯤ ꯂꯥꯏꯔꯤꯛ ꯃꯃꯤꯡ ꯈꯔꯒ, ꯑꯗꯨ ꯂꯥꯏꯔꯤꯛꯁꯤꯁꯨ ꯑꯗꯨꯝ ꯑꯦꯛꯖꯥꯝꯄꯜ ꯄꯤꯕ ꯃꯇꯝꯗ ꯑꯗꯨꯝ ꯍꯥꯏꯕ ꯌꯥꯏꯀꯣ꯫ ꯑꯗꯨ ꯂꯥꯏꯔꯤꯛꯁꯤꯡꯗꯨꯒꯤ ꯈꯨꯠꯏ ꯀꯣ, ꯑꯗꯒꯤ ꯈꯨꯠꯏꯒꯤ ꯁ꯭ꯇꯥꯏꯜꯁꯦ, ꯃꯥꯒꯤ ꯈꯨꯠꯏꯒꯤ ꯁ꯭ꯇꯥꯏꯜꯁꯤꯗꯤ ꯏꯝꯄꯣꯔꯇꯦꯟ ꯌꯥꯝ ꯑꯣꯏꯀꯣ꯫ ꯈꯨꯠꯏꯒꯤ ꯁ꯭ꯇꯥꯏꯜꯁꯤꯗꯒꯤ ꯃꯥꯅ ꯁ꯭ꯇꯥꯏꯜꯁꯦ ꯁꯤꯅꯤ ꯁꯤꯅꯤ ꯍꯥꯏꯔꯒ ꯑꯦꯛꯖꯥꯝꯄꯜ ꯄꯤꯔꯒ ꯀꯩꯅꯣ ꯍꯪꯕ ꯌꯥꯏꯑꯕ, ꯍꯥꯏꯗꯤ ꯀꯣꯏꯁꯟ ꯍꯪꯉꯛꯄ ꯌꯥꯏꯑꯕꯀꯣ꯫ ꯑꯗꯒꯤ ꯁꯩꯔꯦꯡꯒꯤ ꯇꯥꯏꯞꯁꯤꯃꯁꯨ ꯏꯝꯄꯣꯔꯇꯦꯟ ꯑꯣꯏ꯫ ꯑꯩꯈꯣꯏꯅ ꯁꯩꯔꯦꯡꯁꯦ ꯀꯔꯤ ꯃꯈꯜ, ꯀꯔꯝꯕ ꯃꯈꯜꯒꯤ ꯁꯩꯔꯦꯡꯅꯣ ꯍꯥꯏꯕꯗꯨꯃ ꯒ꯭ꯌꯥꯟ ꯇꯥꯗꯕ ꯑꯃ ꯌꯥꯗꯦꯕꯀꯣ꯫ ꯍꯧꯔꯁꯤꯀꯣ, ꯅꯣꯡꯒꯨꯝ ꯂꯥꯈꯨꯗꯁꯦ꯫ ꯅꯣꯡꯒꯨꯝ ꯂꯥꯈꯨꯗ ꯍꯥꯏꯕꯅꯦꯕꯀꯣ꯫ ꯁꯩꯔꯦꯡꯒꯤ ꯃꯃꯤꯡꯁꯦ ꯅꯣꯡꯒꯨꯝ ꯂꯥꯈꯨꯗ꯫ ꯅꯣꯡꯒꯨꯝ ꯂꯥꯈꯨꯗ ꯍꯥꯏꯕꯗꯤ ꯑꯩꯈꯣꯏꯒꯤ ꯅꯣꯡ ꯀꯥꯕ ꯑꯣꯔ ꯒꯥꯕꯀꯣ, ꯅꯣꯡ ꯀꯥꯕ ꯁꯤꯁꯦ, ꯅꯣꯡ ꯀꯥꯕ ꯍꯥꯏꯕꯗꯤ ꯑꯩꯈꯣꯏꯒꯤ ꯁꯤꯕ ꯍꯥꯏꯕꯅꯦꯕꯀꯣ꯫ ꯑꯗꯨꯒꯤ ꯑꯣꯄꯣꯖꯤꯠ ꯅꯣꯡ ꯀꯨꯝꯕ ꯑꯣꯔ ꯅꯣꯡꯒꯨꯝ ꯂꯛꯄ, ꯅꯣꯡꯒꯨꯝ ꯂꯥꯈꯨꯗ ꯃꯤꯅꯤꯡꯗꯤ ꯁꯤꯔꯨꯕꯗꯣ ꯑꯃꯨꯛ ꯍꯜꯂꯛꯑꯣ ꯍꯥꯏꯕꯅꯦꯕꯀꯣ꯫ ꯅꯣꯡꯒꯨꯝ ꯂꯥꯈꯨꯗ ꯍꯥꯏꯕꯗꯤꯀꯣ, ꯃꯤꯅꯤꯡꯗꯤ ꯀꯕꯤꯅ ꯁꯤꯗꯩꯁꯤꯗ ꯇꯦꯡꯊꯥꯅ ꯑꯣꯏꯕꯒꯤ ꯁꯩꯔꯦꯡ ꯑꯃꯈꯛ ꯁꯤꯗꯩꯁꯤꯗ ꯏꯔꯤꯁꯦ ꯀꯅꯥꯗꯅꯣ? ꯑꯩꯈꯣꯏꯒꯤ ꯂꯩꯈꯤꯗ꯭ꯔꯕ ꯑꯐꯥꯎꯕ ꯑꯩꯈꯣꯏꯒꯤ ꯀꯩ ꯍꯥꯏꯅꯤ, ꯂꯨꯆꯤꯡꯕ, ꯍꯥꯏꯗꯤ ꯀꯩꯅꯣ, ꯂꯤꯁꯤꯡ ꯐꯤꯔꯦꯟ, ꯍꯥꯏꯗꯤ ꯀꯩ ꯍꯥꯏꯅꯤ, ꯑꯁꯩꯕꯁꯤꯡꯗꯣ, ꯑꯁꯩꯕ ꯑꯩꯈꯣꯏꯒꯤ ꯈꯨꯃꯥꯕꯁꯤꯡꯗꯣ, ꯑꯗꯨꯁꯤꯡꯗꯣ, ꯍꯥꯏꯗꯤ ꯁꯩꯔꯦꯡ ꯑꯩꯈꯣꯏꯒꯤ ꯂꯤꯇꯔꯦꯆꯔꯁꯤꯕꯨ ꯍꯧꯗꯣꯛꯄꯤꯔꯝꯕ, ꯍꯥꯏꯗꯤ ꯑꯩꯈꯣꯏ ꯃꯅꯤꯄꯨꯔꯤ ꯂꯤꯇꯔꯦꯆꯔꯁꯤꯕꯨ ꯍꯧꯗꯣꯛꯄꯤꯔꯝꯕ ꯂꯝꯌꯥꯟꯕꯁꯤꯡ ꯍꯥꯏꯇꯥꯔꯦ꯫ ꯑꯁꯤ ꯂꯝꯌꯥꯟꯕ ꯍꯥꯏꯕ ꯋꯥꯔꯗꯁꯦ ꯍꯦꯛꯇ ꯀꯥꯎꯅꯦꯕ꯫ ꯂꯝꯌꯥꯟꯕꯁꯤꯡꯁꯦ ꯑꯁꯤꯁꯤꯅꯤꯀꯣ, ꯍꯥꯏꯗꯤ ꯃꯥꯅ ꯑꯃꯨꯛ ꯍꯜꯂꯛꯈꯣꯅ ꯍꯥꯏꯔꯤꯁꯦ ꯑꯌꯥꯝꯕ ꯀꯣ꯫ ꯁꯤꯒꯤ ꯌꯥꯝꯕ ꯍꯥꯏꯁꯦ ꯏꯌꯥꯝꯕ ꯍꯥꯏꯅꯤꯀꯣ, ꯕ꯭ꯔꯥꯗꯔ, ꯏꯌꯥꯝꯕ ꯀꯣ, ꯏꯌꯥꯝꯕ ꯍꯥꯏꯕꯒ ꯆꯞ ꯃꯥꯟꯅꯩ, ꯏꯌꯥꯝꯕ ꯀꯣ, ꯏꯌꯥꯝꯕ ꯑꯁꯩꯕ ꯍꯥꯏꯕꯗꯤ ꯄꯣꯏꯠ ꯍꯥꯏꯕꯅꯤꯀꯣ, ꯄꯣꯏꯠ ꯍꯥꯏꯗꯤ ꯁꯩꯔꯦꯡ ꯏꯕꯗꯣ, ꯑꯁꯩꯕ꯫ ꯁꯤꯗ ꯏꯁꯩ ꯍꯟꯖꯕ ꯑꯣꯔ ꯑꯁꯩꯕꯁꯦ ꯑꯁꯦꯡꯕꯒꯤꯗꯤ ꯋꯥꯔꯗꯁꯦ ꯏꯁꯩꯒꯨꯝꯕ ꯁꯛꯄ ꯃꯤꯗꯁꯨ ꯍꯥꯏꯅꯩꯀꯣ, ꯑꯗꯨꯕꯨ ꯁꯤꯗꯗꯤ ꯄꯣꯏꯠꯁꯦ ꯑꯣꯏꯔꯅꯤꯀꯣ꯫ ꯆꯩꯖꯤꯡꯕ, ꯁꯤꯗ ꯆꯩꯖꯤꯡꯕ ꯍꯥꯏꯁꯦ, ꯆꯩꯖꯤꯡ ꯍꯥꯏꯁꯦ ꯑꯩꯈꯣꯏꯒꯤ ꯄꯦꯅꯥꯒꯤ ꯁꯨꯃꯥꯏꯅ ꯇꯧꯕꯗꯨꯅꯤꯀꯣ꯫ ꯑꯗꯨꯗꯩꯗ ꯑꯩꯈꯣꯏꯒꯤ ꯀꯔꯤ ꯃꯌꯥꯝ ꯑꯃ ꯖꯤꯡ ꯖꯤꯡ ꯂꯥꯎꯅꯕ ꯃꯌꯥꯝ ꯑꯃ ꯍꯥꯞꯄꯒ ꯇꯧꯕꯗꯣ꯫ ꯆꯩꯖꯤꯡꯕ ꯍꯥꯏꯇꯥꯔꯒꯗꯤ ꯄꯦꯅꯥꯒꯤꯅ ꯆꯩꯖꯤꯡꯁꯦ ꯂꯩꯔꯦ, ꯄꯦꯅꯥ ꯈꯣꯡꯕ ꯃꯤꯒꯤꯅ ꯆꯩꯖꯤꯡꯁꯦ ꯂꯩꯔꯦ꯫ ꯀꯩꯅꯣꯒꯤꯗꯤ, ꯄꯣꯏꯠꯀꯤꯗꯤ ꯀꯔꯤ ꯂꯩꯅꯤ? ꯀꯣꯂꯣꯝ꯫ ꯁꯣ, ꯁꯤꯗ ꯃꯤꯅꯤꯡ ꯇꯧꯔꯤꯁꯦ ꯄꯣꯏꯠꯀꯤꯗꯤ ꯀꯣꯂꯣꯝꯁꯦ ꯑꯣꯏꯗꯣꯏꯅꯤꯀꯣ, ꯀꯣꯂꯣꯝ꯫ ꯀꯣ, ꯑꯗꯨꯒ ꯈꯨꯃꯥꯕ ꯍꯥꯏꯇꯥꯔꯒꯗꯤ ꯑꯍꯥꯟꯕꯗꯣ, ꯑꯍꯥꯟꯕ, ꯍꯥꯏꯗꯤ ꯏꯍꯥꯟ ꯍꯥꯟꯅ ꯏꯈꯤꯕꯗꯣ ꯀꯣ, ꯈꯨꯃꯥꯕ ꯍꯥꯏꯁꯦ꯫ ꯆꯩꯖꯤꯡꯕ, ꯈꯨꯃꯥꯕ꯫ ꯏꯌꯥꯝꯕ, ꯁꯩꯔꯦꯡ ꯏꯕꯤꯕ ꯀꯣ, ꯀꯣꯂꯣꯝꯕꯨ ꯏꯍꯥꯟ ꯍꯥꯟꯅ ꯄꯥꯏꯕꯤꯈꯤꯕ ꯀꯣ, ꯁꯩꯔꯦꯡ ꯏꯅꯕ ꯀꯣꯂꯣꯝꯕꯨ ꯏꯍꯥꯟ ꯍꯥꯟꯅ ꯄꯥꯏꯕꯤꯈꯤꯕ ꯂꯝꯌꯥꯟꯕ ꯈꯨꯃꯥꯕꯁꯤꯡ ꯀꯣ꯫ ꯅꯣꯡꯒꯨꯝꯅꯤꯡꯉꯥꯏ ꯑꯣꯏꯗꯕ꯭ꯔꯥ ꯅꯣꯡꯒꯨꯝ ꯂꯈꯣꯗ꯫ ꯁꯤꯁꯦ ꯇꯦꯡꯊꯥ ꯅꯣꯏ ꯑꯣꯏꯕꯒꯤ ꯔꯤꯀ꯭ꯋꯦꯁꯅꯤꯀꯣ꯫ ꯁꯤꯗꯒꯤ ꯀꯥꯎꯟ ꯗꯥꯎꯟ ꯍꯧꯔꯁꯤꯀꯣ꯫ ꯀꯥꯎꯟ ꯗꯥꯎꯟꯗ ꯑꯍꯥꯟꯕꯗ ꯇꯦꯡꯊꯥ ꯅꯣꯏ ꯑꯣꯏꯕꯒꯤ ꯀꯥꯎꯟ ꯗꯥꯎꯟꯁꯦ ꯁꯤꯗꯩꯁꯤꯗ ꯑꯃ ꯂꯩꯔꯦꯀꯣ꯫ ꯑꯗꯣ ꯃꯥꯅ ꯀꯕꯤꯁꯤꯅ ꯁꯤꯗꯒꯤ ꯀꯥꯎꯟ ꯗꯥꯎꯟ ꯑꯃꯒꯁꯨ ꯍꯥꯏꯔꯛꯀꯦ꯫ ꯀꯕꯤꯁꯤꯅ ꯑꯩꯈꯣꯏꯒꯤ ꯁꯩꯔꯦꯡꯁꯤꯗ ꯑꯩꯈꯣꯏꯒꯤ ꯀꯕꯤꯁꯤꯡꯁꯦ ꯀꯃꯥꯏꯅ ꯁꯩꯊꯥꯏ ꯍꯥꯏꯕꯗꯨꯅ ꯁꯤꯒꯤ ꯀꯥꯎꯟ ꯗꯥꯎꯟ ꯑꯃ ꯂꯩꯔꯦꯀꯣ꯫ ꯍꯥꯏꯗꯤ ꯏꯌꯥꯝꯕ, ꯑꯁꯩꯕ, ꯆꯩꯖꯤꯡꯕ, ꯈꯨꯃꯥꯕ ꯍꯥꯏꯁꯦ, this is also, this is ꯃꯥꯒꯤ ꯀꯕꯤꯁꯤꯅ ꯑꯩꯈꯣꯏꯒꯤ ꯀꯩꯅꯣꯒꯤ ꯂꯝꯌꯥꯟꯕ ꯀꯕꯤꯁꯤꯡꯁꯤꯒꯤꯗ ꯁꯩꯊꯥꯕ ꯃꯃꯤꯡꯁꯤꯡꯗꯨꯅꯦꯕꯀꯣ꯫ ꯑꯃꯒ ꯊꯣꯛꯂꯛꯈꯤꯅꯤꯀꯣ꯫ ꯍꯥꯗ ꯁꯅꯥ ꯄꯨꯡꯃꯌꯣꯜ ꯀꯣ, ꯄꯨꯡꯃꯌꯣꯜ ꯍꯥꯏꯗꯣꯏꯅꯤꯁꯦ꯫ ꯑꯩꯁꯦ ꯀꯔꯥꯏ ꯀꯔꯥꯏꯗ ꯄꯨꯡꯉꯌꯣꯜ ꯍꯥꯏꯔꯁꯨ ꯌꯥꯔꯦꯁꯦ꯫ ꯍꯥꯗ ꯁꯅꯥ ꯄꯨꯡꯃꯌꯣꯜ ꯍꯥꯏꯗꯣꯏꯅꯤꯁꯦ꯫ ꯄꯨꯡꯃꯌꯣꯜ꯫ ꯍꯥꯗ ꯁꯅꯥ ꯄꯨꯡꯃꯌꯣꯜ꯫ ꯄꯨꯡꯃꯌꯣꯜ ꯍꯥꯏꯇꯥꯔꯒꯗꯤ ꯃꯌꯥꯏ ꯍꯥꯏꯕꯅꯤꯀꯣ꯫ This is ꯃꯌꯥꯏ ꯀꯣ꯫ ꯃꯌꯥꯏ, ꯍꯥꯗ ꯁꯅꯥ, ꯁꯅꯥ, ꯑꯩꯈꯣꯏꯒꯤ ꯁꯅꯥ ꯂꯩꯕꯥꯛꯁꯦ ꯀꯩ ꯍꯥꯏꯅꯤ? ꯑꯩꯈꯣꯏꯒꯤ ꯀꯪꯂꯥꯁꯦ ꯀꯗꯥꯏꯗ ꯂꯩ? ꯈ꯭ꯋꯥꯏ ꯃꯌꯥꯏꯗ ꯂꯩ ꯀꯣ꯫ ꯑꯗꯨ ꯁꯅꯥ ꯂꯩꯕꯥꯛꯁꯦ ꯀꯗꯥꯏꯗ ꯂꯩ? ꯑꯩꯈꯣꯏꯒꯤ ꯆꯤꯡꯅ ꯄꯨꯈꯣꯏꯅ ꯄꯟꯖꯕ ꯃꯅꯤꯄꯨꯔ ꯍꯥꯏꯕ ꯂꯝꯗꯝꯗꯨꯒꯤ ꯃꯌꯥꯏ ꯁꯕꯨꯛꯇ ꯂꯩ꯫ ꯑꯗꯨꯗꯨꯅꯤꯀꯣ ꯃꯥꯅ ꯁꯤꯗ ꯍꯥꯗ ꯁꯅꯥ ꯄꯨꯡꯃꯌꯣꯜ, ꯁꯅꯥ ꯂꯩꯕꯥꯛꯇꯨꯗꯒꯤ ꯁꯅꯥꯗꯣ ꯂꯧꯊꯣꯔꯒ ꯃꯌꯥꯏ ꯃꯔꯛꯇꯨꯗ ꯂꯩꯌꯦꯅ ꯄꯨꯡꯃꯌꯣꯜ ꯍꯥꯏꯔꯦ ꯀꯣ꯫ ꯍꯥꯗ ꯍꯥꯏꯕꯗꯤ ꯀꯩꯅꯣ ꯀꯧꯕꯗ ꯃꯇꯝꯗ ꯁꯤꯖꯤꯟꯅꯕꯗꯨꯅꯤꯀꯣ꯫ ꯑꯗꯨꯗꯨꯅꯤ ꯃꯥꯅ ꯁꯤꯗꯩꯗ ꯃꯤꯅꯤꯡ ꯇꯧꯔꯤꯁꯦ ꯀꯩꯅꯣ? ꯁꯅꯥ ꯂꯩꯕꯥꯛꯁꯤꯕꯨꯅꯤ ꯀꯣ꯫ ꯁꯅꯥ ꯂꯩꯕꯥꯛ ꯍꯥꯏꯗꯤ ꯑꯩꯈꯣꯏ ꯃꯅꯤꯄꯨꯔꯁꯤꯕꯨꯅꯤꯀꯣ꯫ ꯑꯗꯨꯒ ꯄꯥꯃꯦꯜ ꯅꯨꯡꯁꯤ, ꯄꯥꯃꯦꯜ ꯅꯨꯡꯁꯤ ꯍꯥꯏꯗꯤ ꯀꯩꯅꯣ? ꯃꯤꯡꯒꯧꯗꯨꯅꯤꯀꯣ꯫ ꯀꯣꯂꯣꯏꯅꯨ, ꯀꯣꯂꯣꯏ ꯍꯥꯏꯔꯗꯤ ꯃꯤꯡ ꯀꯣ꯫ ꯀꯣꯂꯣꯏꯅꯨ ꯍꯥꯏꯇꯥꯔꯒꯗꯤ ꯖꯁ ꯅꯨ ꯍꯥꯏꯁꯦ ꯑꯩꯈꯣꯏꯒꯤ ꯅꯨꯄꯤꯗ ꯆꯅꯨꯒ ꯍꯥꯏꯅꯕꯗꯨꯅꯤꯀꯣ꯫ ꯀꯣꯂꯣꯏꯅꯨ ꯑꯣꯔ ꯃꯤꯡꯒꯧꯗꯣ ꯑꯩꯈꯣꯏꯅ ꯀꯔꯤ ꯍꯥꯏꯅ ꯀꯧꯏ? ꯑꯩꯈꯣꯏꯒꯤ ꯁꯅꯥ ꯂꯩꯕꯥꯛꯁꯦ ꯀꯔꯤ ꯍꯥꯏꯅ ꯀꯧꯏ? ꯄꯂꯦꯝ ꯏꯃꯥ ꯅꯨꯡꯁꯤꯕꯤ ꯍꯥꯏꯅ ꯀꯧꯏ ꯍꯥꯏꯅꯦꯕ ꯃꯥ ꯍꯥꯏꯁꯦꯀꯣ꯫ ꯍꯥꯏꯗꯤ ꯁꯅꯥ ꯂꯩꯕꯥꯛꯁꯦ ꯄꯂꯦꯝ ꯏꯃꯥ ꯅꯨꯡꯁꯤꯕꯤ ꯍꯥꯏꯅ ꯃꯌꯥꯝꯅ ꯀꯧꯅꯕ ꯂꯝ ꯀꯅꯥꯅꯣ? ꯃꯅꯤꯄꯨꯔ꯫ ꯑꯗꯨ ꯑꯣꯏꯇꯥꯔꯒꯗꯤ ꯁꯤꯗꯩꯁꯤꯗ ꯀꯣ ꯑꯃꯒꯁꯨ ꯑꯃꯨꯛ ꯊꯣꯛꯂꯛꯑꯦ꯫ ꯀꯔꯤ? ꯑꯩꯈꯣꯏꯒꯤ ꯃꯅꯤꯄꯨꯔ ꯏꯃꯥ ꯂꯩꯕꯥꯛꯁꯦ ꯀꯕꯤꯅ ꯀꯃꯥꯏꯅ ꯁꯩꯊꯥꯏ? ꯄꯣꯏꯟ ꯅꯝꯕꯔ 1 ꯀꯣ꯫ ꯁꯤꯗꯅ ꯀꯕꯤꯁꯤꯡꯅ, ꯂꯝꯌꯥꯟꯕ ꯀꯕꯤꯁꯤꯡꯁꯨ ꯀꯃꯥꯏꯅ ꯁꯩꯊꯥꯏ? ꯁꯤꯁꯤꯅ ꯑꯩꯈꯣꯏꯒꯤ ꯇꯦꯡꯊꯥ ꯅꯥꯎꯔꯥꯏꯕꯒꯤ ꯈꯣꯟꯖꯦꯜꯗꯣ ꯀꯃꯥꯏꯅ ꯇꯦꯡꯊꯥ ꯅꯥꯎꯔꯣꯏ ꯍꯥꯏꯕꯗꯨꯃ ꯅꯣꯡꯒꯨꯝꯅꯤꯡꯉꯥꯏ ꯑꯣꯏꯗꯕ꯭ꯔꯥ ꯅꯣꯡꯒꯨꯝꯂꯛꯈꯣꯗ ꯃꯊꯪ ꯃꯊꯪ ꯂꯥꯛꯈꯤꯅꯤꯀꯣ꯫ ꯁꯤꯗꯗꯤ ꯌꯦꯡꯉꯣ, ꯇꯦꯡꯊꯥꯅꯤꯡꯉꯥꯏ ꯑꯣꯏꯗꯕ꯭ꯔꯥ ꯇꯦꯡꯊꯥꯔꯛꯈꯣꯗ ꯀꯣ꯫ ꯁꯤꯒꯤ, ꯁꯣꯔꯤ, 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 ꯒ꯭ꯔꯤꯟ ꯑꯣꯏꯈ꯭ꯔꯦ꯫ ꯔꯦꯗ ꯑꯣꯏꯁꯤꯀꯣ꯫ ꯇꯦꯡꯊꯥꯕꯩꯁꯤꯅ ꯔꯦꯗ ꯑꯣꯏꯍꯟꯁꯦꯕ꯫ ꯇꯦꯡꯊꯥꯅꯤꯡꯉꯥꯏ ꯑꯣꯏꯗꯕ꯭ꯔꯥ ꯇꯦꯡꯊꯥꯔꯛꯈꯣꯗ꯭ꯔꯥ ꯍꯥꯏꯁꯤꯅ, ꯁꯤꯁꯨ ꯇꯦꯡꯊꯥ ꯅꯥꯎꯔꯥꯏꯕꯒꯤ, ꯇꯦꯡꯊꯥ ꯅꯥꯎꯔꯥꯏꯕ ꯍꯥꯏꯕꯗꯤ ꯃꯅꯤꯄꯨꯔ ꯏꯃꯥ ꯂꯩꯕꯥꯛꯁꯤꯕꯨ ꯐꯖꯩ ꯈꯣꯠꯂꯦ ꯀꯣ, ꯑꯗꯨꯃꯥꯏꯅ ꯏꯔꯣ ꯂꯥꯎ, ꯍꯥꯏꯗꯤ ꯏꯕ ꯍꯥꯏꯕꯗꯤ ꯃꯤꯅꯤꯡ ꯀꯕꯤ ꯑꯃ ꯑꯣꯏꯅ, ꯑꯏꯕ ꯑꯃ ꯑꯣꯏꯅ ꯏꯔꯣ ꯂꯥꯎ, ꯑꯗꯨꯃꯥꯏꯅ "ꯑꯦ ꯃꯩꯇꯩ ꯂꯩꯕꯥꯛ ꯏꯃꯥ ꯐꯖꯕꯤ" ꯀꯥꯏꯅ ꯇꯦꯡꯊꯥꯕꯅ ꯑꯣꯏꯕ, ꯑꯗꯨ ꯅꯪꯗꯤ ꯃꯇꯝ, ꯍꯥꯏꯗꯤ ꯇꯦꯡꯊꯥꯕ ꯍꯥꯏꯁꯤꯗꯕꯨ ꯐꯠꯇꯕꯗ ꯑꯣꯏꯔꯒꯁꯨ, ꯑꯩꯈꯣꯏꯅ ꯐꯠꯇꯕ ꯍꯥꯏꯕꯗꯤ ꯑꯩꯈꯣꯏ ꯏꯃꯥꯁꯦ ꯋꯥꯔꯦꯗ, ꯃꯆꯥꯁꯤꯡꯅ ꯀꯥꯎꯊꯣꯛꯄꯤꯔꯦ ꯀꯥꯏꯅꯀꯣ, ꯈ꯭ꯋꯥꯏꯔꯥꯛꯄꯝ ꯆꯥꯎꯕꯒꯤꯀꯣ꯫ ꯑꯗꯒꯤ ꯀꯕꯤ ꯀꯃꯜꯒꯤ ꯃꯩꯇꯩ ꯆꯅꯨ ꯂꯦꯡꯁꯤꯜꯂꯛꯑꯦ ꯀꯥꯏꯅ, ꯃꯩꯇꯩ ꯆꯅꯨ ꯏꯃꯥꯁꯤꯡꯅ ꯀꯥꯎꯔꯨꯔꯦ, ꯀꯩꯅꯣ ꯍꯨꯟꯗꯣꯛꯄꯤꯔꯨꯔꯦ ꯀꯥꯏ ꯍꯥꯏ꯫ ꯃꯣꯏ ꯃꯌꯥꯝꯗꯨ, ꯑꯗꯨꯗꯨ ꯃꯥꯅ ꯃꯅꯤꯄꯨꯔ ꯃꯩꯇꯩ ꯏꯃꯥꯁꯦ ꯀꯥꯎꯊꯣꯛꯄꯤꯔꯦ ꯀꯥꯏꯅ ꯇꯦꯡꯊꯥꯕꯗꯣ, ꯑꯗꯨꯁꯨ ꯁꯤꯗꯩꯗ ꯍꯥꯏꯗꯣꯏꯅꯦꯕ, ꯇꯦꯡꯊꯥꯅꯤꯡꯉꯥꯏ ꯑꯣꯏꯗꯕ꯭ꯔꯥ, ꯃꯥꯅ ꯁꯤꯗ ꯃꯤꯅꯤꯡ ꯇꯧꯔꯤꯁꯤꯅ ꯊꯥꯔꯠ ꯄꯔꯁꯟꯒꯤ ꯇꯥꯏꯞꯅꯤꯀꯣ꯫ ꯀꯕꯤ ꯀꯃꯜ, ꯀꯕꯤ ꯆꯥꯎꯕ, ꯅꯣꯏꯅ ꯑꯩꯈꯣꯏ ꯏꯃꯥ ꯂꯩꯕꯥꯛꯀꯤꯗꯃꯛꯇ ꯈꯟꯖꯗꯅ ꯇꯦꯡꯊꯥꯅ ꯑꯣꯏꯅ ꯁꯩꯔꯦꯡ ꯃꯌꯥꯝ ꯑꯃ ꯏꯈꯤꯕꯗꯣ, ꯑꯗꯨꯃꯥꯏꯅ ꯇꯦꯡꯊꯥꯔꯛꯈꯣ, ꯑꯃꯨꯛ ꯍꯜꯂꯛꯑꯒ ꯇꯦꯡꯊꯥꯔꯛꯈꯣ ꯍꯥꯏꯔꯤꯅꯦꯕꯀꯣ꯫ ꯃꯤꯅꯤꯡꯗꯣ ꯊꯥꯔꯠ ꯄꯔꯁꯟꯒꯤ ꯁ꯭ꯇꯥꯏꯜꯗꯀꯣ꯫ ꯁꯤꯁꯤꯃ ꯂꯩꯔꯦ꯫ ꯂꯧꯕꯨꯛ ꯂꯝꯊꯥꯡ ꯁꯪꯕꯥꯟ ꯋꯥꯏ꯫ ꯂꯝꯊꯥꯡ ꯍꯥꯏꯔꯁꯨ ꯌꯥꯏ, ꯂꯝꯍꯥꯡ ꯍꯥꯏꯔꯁꯨ ꯌꯥꯏꯀꯣ꯫ ꯑꯗꯨ ꯂꯝꯍꯥꯡ ꯍꯥꯏꯔꯁꯨ ꯃꯤꯅꯤꯡꯗꯣ ꯑꯗꯨꯝ ꯆꯞ ꯃꯥꯟꯅꯩ꯫ ꯂꯧꯕꯨꯛ ꯂꯝꯍꯥꯡ ꯁꯪꯕꯥꯟ ꯋꯥꯏ꯫ ꯁꯪꯕꯥꯟ ꯋꯥꯏ ꯍꯥꯏꯕꯗꯤ ꯑꯁꯪꯕꯗꯣ꯫ ꯁꯦ, ꯑꯩꯅ ꯌꯥꯝꯅ ꯅꯨꯡꯉꯥꯏꯇꯕ ꯑꯃꯁꯨ ꯂꯩꯌꯦ ꯃꯅꯤꯄꯨꯔꯤꯗ꯫ ꯑꯩꯈꯣꯏꯒꯤ ꯑꯁꯪꯕ ꯀꯣ, ꯑꯁꯪꯕꯁꯦ ꯑꯃꯅ ꯕ꯭ꯂꯨ ꯑꯣꯏꯀꯣ, ꯑꯁꯪꯕꯁꯦ ꯑꯃꯨꯛꯁꯨ ꯑꯃꯨꯛ ꯒ꯭ꯔꯤꯟꯁꯨ ꯑꯣꯏꯌꯦꯕꯀꯣ꯫ ꯁꯤꯁꯦ ꯑꯩ ꯍꯥꯏꯐꯦꯠ ꯆꯃꯝꯅꯩ꯫ ꯑꯗꯣ ꯁꯪꯕꯥꯟ ꯋꯥꯏ ꯁꯤꯒꯤꯗꯨꯗꯤ ꯁꯪꯕꯥꯟ ꯋꯥꯏ, ꯁꯪꯕꯥꯟꯅꯕ ꯀ ꯍꯥꯏꯔꯤꯁꯤꯗꯤ ꯁꯤꯗꯤ ꯒ꯭ꯔꯤꯟꯅꯤꯀꯣ꯫ ꯒ꯭ꯔꯤꯟ ꯃꯆꯨ꯫ ꯁꯪꯕꯥꯟ ꯋꯥꯏ, ꯒ꯭ꯔꯤꯟ꯫ ꯂꯧꯕꯨꯛ ꯂꯝꯍꯥꯡ ꯍꯥꯏꯔꯁꯨ ꯌꯥꯏ꯫ ꯂꯝꯊꯥꯡ ꯍꯥꯏꯗꯤ ꯂꯝꯕꯤꯗꯨꯁꯨ ꯑꯣꯏ, ꯃꯤꯅꯤꯡ ꯍꯜꯂꯁꯨ ꯌꯥꯏꯀꯣ꯫ ꯂꯝꯊꯥꯡ ꯍꯥꯏꯔꯀꯥꯟꯗꯤ ꯂꯝꯕꯤ ꯑꯣꯏꯗꯣꯏꯅꯤ꯫ ꯂꯧꯕꯨꯛ ꯂꯝꯍꯥꯡ ꯑꯣꯔ ꯂꯧꯕꯨꯛ ꯂꯝꯊꯥꯡ ꯑꯣꯔ ꯂꯧꯕꯨꯛꯀꯤ ꯂꯝꯕꯤ, ꯑꯗꯨ ꯑꯗꯥ ꯃꯌꯥꯝ, ꯃꯤꯅꯤꯡꯗꯤ ꯀꯩꯅꯣ, ꯑꯁꯪꯕꯅ ꯀꯨꯞꯄꯦ ꯍꯥꯏꯕꯅꯤꯀꯣ꯫ ꯁꯤꯗꯩꯁꯤꯗ ꯌꯥꯝ ꯍꯦꯟꯖꯟꯅ ꯈꯟꯖꯟꯗ꯭ꯔꯁꯨ ꯑꯁꯪꯕꯅ ꯀꯨꯞꯄꯕ ꯀꯣ꯫ ꯑꯦꯟ ꯂꯣꯏꯕꯤ ꯇꯨꯝꯕꯪ ꯈꯟꯖꯋꯥꯏ꯫ ꯈꯤꯇꯪ ꯆꯪꯁꯤꯟ꯫ ꯂꯣꯏꯕꯤ ꯍꯥꯏꯗꯤ ꯆꯤꯡ ꯀꯣ, ꯑꯗꯨꯒ ꯇꯨꯝꯕꯪ, ꯇꯨꯝꯕꯪ ꯍꯥꯏꯗꯤ ꯇꯨꯄꯛ ꯇꯨꯄꯛ ꯇꯧꯔꯒ ꯀꯩꯅꯣ ꯂꯩꯔꯒ ꯂꯩꯕ, ꯇꯨꯝꯕ ꯃꯥꯜꯂ ꯇꯨꯄꯛ ꯇꯨꯄꯛ ꯇꯨꯝꯕ ꯇꯨꯝꯕ ꯂꯩꯕꯗꯣꯀꯣ, ꯈꯟꯖꯋꯥꯏ꯫ ꯁꯤꯁꯦ ꯀꯩ ꯍꯥꯏꯅꯤ? ꯈꯟꯕ ꯍꯥꯏꯕꯗꯤ ꯀꯩꯅꯣ? ꯑꯩꯈꯣꯏꯒꯤ ꯊꯥꯀꯜ ꯈꯟꯕꯗꯣ ꯈꯪꯉꯤꯅ? ꯑꯩꯈꯣꯏꯒꯤ ꯂꯥꯏ ꯍꯔꯥꯎꯕꯗ ꯂꯥꯏ ꯂꯩꯔꯦ, ꯂꯥꯏ ꯂꯩꯔꯦ, ꯑꯗꯨꯒ ꯃꯊꯛꯇ ꯑꯩꯈꯣꯏꯒꯤ ꯀꯩꯅꯣꯅ ꯇꯧꯔꯒ ꯈꯟꯕꯗꯣ, ꯑꯩꯈꯣꯏꯒꯤ ꯁꯤꯗꯩꯗ ꯃꯌꯥꯝ ꯃꯌꯥꯝ ꯑꯃ ꯇꯧꯔꯒ ꯈꯟꯕ ꯑꯃ ꯂꯩꯕꯗꯣ, ꯑꯗꯨ ꯊꯥꯀꯜ ꯀꯧꯏꯀꯣ꯫ ꯑꯗꯨꯗꯨꯅꯤꯀꯣ ꯈꯟꯖꯋꯥꯏ꯫ ꯍꯥꯏꯗꯤ ꯑꯩꯈꯣꯏꯒꯤ ꯁꯨꯃꯥꯏꯅ ꯂꯥꯏꯁꯤꯅ ꯑꯩꯈꯣꯏꯒꯤ ꯃꯅꯤꯄꯨꯔ ꯏꯃꯥ ꯂꯩꯕꯥꯛꯁꯤ ꯂꯩꯔꯦ, ꯑꯗꯨꯒ ꯀꯩꯅꯣ ꯆꯤꯡꯁꯤꯡꯁꯤꯅ ꯊꯥꯀꯜꯒꯤ ꯇꯥꯏꯞꯇ ꯈꯟꯕꯗꯨꯅꯤꯀꯣ ꯁꯦ꯫ ꯁꯨꯃꯥꯏꯅ ꯂꯣꯏꯕꯤ ꯇꯨꯝꯕꯪ ꯈꯟꯖꯋꯥꯏ ꯍꯥꯏꯗꯤ ꯂꯣꯏꯕꯤ ꯆꯤꯡꯅ ꯊꯥꯀꯜꯗꯧꯅ ꯈꯜꯂꯒ ꯂꯩꯕ ꯂꯝ ꯍꯥꯏꯕꯅꯤꯀꯣ꯫ ꯃꯥꯂꯪ ꯐꯧꯔꯣꯏ ꯏꯄꯣꯝꯂꯥꯡ ꯀꯣ, ꯃꯥꯂꯪ ꯏꯔꯣꯏ ꯐꯧꯔꯣꯏ ꯏꯄꯣꯝꯂꯥꯡ, ꯃꯥꯂꯪꯕꯅ ꯍꯨꯝꯕꯗ, ꯃꯥꯂꯪꯕ ꯍꯥꯏꯗꯤ ꯅꯨꯡꯁꯤꯠ ꯀꯣ, ꯅꯨꯡꯁꯤꯠꯅ ꯍꯨꯝꯕꯗ ꯐꯧꯗꯣ ꯏꯄꯣꯝ ꯂꯥꯡ ꯍꯥꯏꯗꯤ ꯂꯦꯡ ꯂꯦꯡ ꯆꯠꯄꯗꯣ ꯀꯣ, ꯂꯦꯡ ꯂꯦꯡ ꯆꯠꯄꯗꯣ, ꯑꯗꯨꯗꯨꯅꯤꯀꯣ꯫ ꯃꯥꯂꯪ ꯐꯧꯔꯣꯏ ꯏꯄꯣꯝ ꯂꯥꯡ, ꯂꯦꯡ ꯂꯦꯡ ꯆꯠꯄꯗꯣ, ꯑꯗꯨꯗꯣ ꯐꯖꯩꯗꯅꯀꯣ, ꯃꯥꯂꯪ ꯏꯔꯣꯏ꯫ ꯑꯗꯣ ꯀꯃꯥꯏꯅ, ꯀꯔꯤ ꯍꯥꯏꯒꯤ ꯁ꯭ꯇꯥꯏꯜꯗ ꯎꯏ? ꯑꯩꯈꯣꯏꯅ ꯅꯨꯄꯤꯅ ꯁꯨꯃꯥꯏꯅ ꯐꯤ ꯏꯟꯕ ꯃꯇꯝꯗ ꯑꯩꯈꯣꯏꯒꯤ ꯐꯤꯁꯦ ꯁꯨꯃꯥꯏꯅ ꯐꯔ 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 ꯍꯥꯏꯕꯗꯣ, ꯑꯗꯨꯃꯥꯏꯅ ꯐꯔꯥ ꯁꯔꯥ ꯊꯣꯟꯖꯅꯨ꯫ ꯊꯣꯟꯖꯅꯨ ꯍꯥꯏꯗꯤ ꯐꯤ ꯊꯣꯟꯕ, ꯐꯤ ꯁꯦꯠꯄꯗꯨꯅꯤꯀꯣ꯫ ꯀꯣ, ꯑꯗꯨꯃꯥꯏꯅ ꯐꯔ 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 ꯍꯥꯏ ꯁꯤꯅꯦꯕꯀꯣ ꯍꯥꯏꯁꯦꯀꯣ, ꯍꯥꯏꯕꯗꯣ ꯀꯣ, ꯐꯤꯅ ꯍꯥꯏꯕꯗꯣ, ꯐꯤꯅ ꯍꯥꯏꯕꯗꯨꯅꯤꯀꯣ꯫ ꯀꯣ, ꯃꯤꯅꯤꯡꯗꯤ ꯀꯩꯅꯣ, ꯁꯤꯁꯦ ꯉꯁꯥꯏꯗꯒꯤ ꯑꯩꯅ ꯄꯣꯏꯟ ꯃꯁꯤꯡ ꯃꯁꯤꯡ ꯁꯨꯃꯥꯏꯅꯒ ꯂꯩꯗꯣ, ꯀꯔꯤ, ꯍꯥꯟꯅ ꯁꯅꯥ ꯄꯨꯏꯉꯣ ꯄꯥꯃꯦꯟ ꯅꯨꯡꯁꯤ ꯀꯣꯂꯣꯏꯅꯨ ꯍꯥꯏꯅ ꯑꯃꯨꯛꯁꯨ ꯑꯃꯨꯛ ꯁꯩꯊꯥꯔꯦ ꯀꯣ꯫ ꯑꯗꯨꯒ ꯀꯔꯤ, ꯂꯧꯕꯨꯛ ꯂꯝꯊꯥꯡ ꯁꯪꯕꯥꯟ ꯋꯥꯏ, ꯂꯧꯕꯨꯛꯅ ꯁꯪꯕ, ꯂꯣꯏꯕꯤ ꯆꯤꯡꯅ ꯀꯣꯏꯁꯟꯕ, ꯃꯥꯂꯪ ꯐꯧꯅ ꯏꯄꯣꯝ ꯂꯥꯡꯕ, ꯑꯗꯒꯤ ꯐꯤꯗꯧꯅ, ꯍꯥꯏꯗꯤ ꯑꯗꯨ ꯏꯄꯣꯝ ꯂꯥꯡꯕꯗꯣ ꯐꯤꯗꯧꯅ ꯐꯔ ꯐꯔ ꯍꯥꯏꯕ, ꯑꯗꯨꯒꯨꯝꯕ ꯂꯝ ꯍꯥꯏꯕꯅꯦ꯫ ꯍꯥꯏꯕꯗꯤ ꯑꯁꯪ ꯑꯃꯥꯟꯅ ꯊꯜꯂꯕ ꯂꯝ ꯀꯣ꯫ ꯑꯁꯤꯁꯨ ꯗꯤꯁꯀ꯭ꯔꯤꯞꯁꯟꯅꯤ, ꯀꯅꯥꯒꯤ? ꯃꯩꯇꯩ ꯂꯩꯕꯥꯛꯀꯤꯀꯣ꯫ ꯑꯗꯣ ꯃꯩꯇꯩ ꯂꯩꯕꯥꯛꯀꯤ ꯗꯤꯁꯀ꯭ꯔꯤꯞꯁꯟꯁꯦ ꯁꯤꯗ ꯑꯃꯁꯨ ꯂꯩꯔꯦ꯫ ꯅꯦꯛꯁ, ꯁꯤꯅ 2 ꯀꯣ꯫ ꯍꯥꯗ ꯁꯅꯥ ꯄꯨꯡꯉꯌꯣ ꯀꯣ, ꯁꯤꯗꯤ ꯍꯥꯟꯅꯁꯨ ꯍꯥꯏꯈ꯭ꯔꯦꯀꯣ꯫ ꯀꯣꯂꯣꯏ ꯅꯨꯡꯁꯤ ꯃꯅꯤꯅꯨ ꯍꯥꯏ, ꯀꯣꯂꯣꯏ ꯅꯨꯡꯁꯤ ꯃꯅꯤꯅꯨ, ꯃꯅꯤꯅꯨ ꯍꯥꯏꯁꯤꯁꯨ this is also another name of Manipur. ꯃꯅꯤꯄꯨꯔꯗꯧꯅ ꯉꯁꯥꯏ ꯀꯔꯤ, ꯉꯁꯥꯏ ꯁꯤꯗꯁꯨ ꯑꯃ ꯊꯥꯈꯤꯕꯗꯣ ꯀꯔꯤ, ꯁꯤꯗꯩꯗ ꯄꯥꯃꯦꯜ ꯅꯨꯡꯁꯤ ꯀꯣꯂꯣꯏꯅꯨ ꯍꯥꯏ, ꯄꯥꯃꯦꯜ ꯅꯨꯡꯁꯤꯕꯤ ꯁꯅꯥ ꯂꯩꯕꯥꯛ ꯀꯣ, ꯄꯥꯂꯦꯝ ꯅꯨꯡꯁꯤꯕꯤ ꯁꯅꯥ ꯂꯩꯕꯥꯛ ꯁꯤꯗꯁꯨ ꯄꯥꯂꯦꯝ ꯅꯨꯡꯁꯤꯕꯤ ꯃꯅꯤꯄꯨꯔ ꯀꯣ, ꯑꯗꯨꯅꯤꯀꯣ ꯃꯅꯤꯅꯨ ꯍꯥꯏꯔꯤꯁꯦꯀꯣ꯫ ꯑꯗꯨ ꯑꯗꯨꯃꯥꯏꯅ ꯀꯣꯂꯣꯏ ꯅꯨꯡꯁꯤ ꯃꯅꯤꯅꯨ, ꯅꯨꯡꯁꯤꯅ ꯃꯤꯅ ꯃꯅꯤꯄꯨꯔ ꯍꯥꯏꯅ ꯀꯧꯕ ꯁꯤꯁꯨ ꯍꯧꯖꯤꯛꯀꯤ ꯄꯣꯏꯟ ꯅꯝꯕꯔ 2ꯗ ꯆꯜꯍꯜꯂꯣꯀꯣ꯫ ꯍꯥꯏꯗꯤ ꯆꯤꯡꯅ ꯀꯣꯏꯁꯟꯕ, ꯇꯝꯄꯥꯛꯅ ꯃꯌꯥꯏꯗ ꯂꯩꯕ, ꯐꯧ ꯏꯁꯤꯡ, ꯍꯥꯏꯗꯤ ꯂꯧꯕꯨꯛ ꯂꯝꯍꯥꯡ ꯏꯁꯪ ꯁꯪꯕ, ꯐꯧꯅ ꯐꯤꯗꯧꯅ ꯍꯥꯏꯕ ꯂꯝ ꯀꯣ, ꯍꯥꯗ ꯁꯌꯥ ꯄꯨꯡꯉꯥꯎ ꯀꯣꯂꯣꯏ ꯁꯤꯀꯣ, ꯁꯤ ꯁꯩꯔꯥꯡꯅꯤꯡꯉꯥꯏ ꯑꯣꯏꯗꯕ꯭ꯔꯥ ꯁꯩꯔꯥꯡꯂꯈꯣꯗ꯫ ꯁꯤꯗꯩꯁꯤꯗ ꯑꯩ ꯍꯥꯏꯔꯛꯀꯦ, ꯁꯩꯔꯥꯡꯅꯤꯡꯉꯥꯏ ꯑꯣꯏꯗꯕ꯭ꯔꯥ ꯁꯩꯔꯥꯡꯂꯈꯣꯗ ꯍꯥꯏꯁꯦ, this is also one of the ꯑꯩꯈꯣꯏꯒꯤ ꯀꯕꯤꯁꯤꯡꯗ ꯍꯥꯏꯕ, ꯍꯥꯏꯖꯕ, ꯍꯥꯏꯗꯤ ꯀꯕꯤꯁꯤꯡꯗ ꯀꯔꯤ ꯍꯥꯏꯕ, ꯃꯥꯅ ꯇꯦꯡꯊꯥꯖꯕꯗꯨꯅꯦꯕ, ꯇꯦꯡꯊꯥꯅ ꯑꯣꯏꯕꯒꯤ ꯁꯤꯁꯨ ꯀꯩꯅꯣꯅꯦꯕ, ꯑꯃꯅꯦꯕ꯫ ꯑꯗꯨꯅ ꯇꯦꯡꯊꯥꯅ ꯑꯣꯏꯕꯒꯤꯁꯦ 3 ꯁꯨꯔꯦꯀꯣ꯫ ꯑꯗꯨꯒ ꯑꯩꯁꯦ 1, 2, 3ꯁꯦ ꯀꯔꯤ ꯀꯔꯤꯗ ꯍꯥꯏꯒꯦ? ꯑꯣ, ꯀꯕꯤꯗ ꯍꯥꯏꯕꯁꯤꯡꯁꯤꯗꯤ ꯋꯥꯠꯂꯤꯀꯣ꯫ ꯀꯣ, ꯑꯣꯀꯦ꯫ ꯄꯥꯌꯥꯝ ꯅꯨꯡꯒꯤ ꯊꯧꯖꯥꯜꯅ ꯀꯣ, ꯁꯤꯁꯦ ꯄꯥꯌꯥꯝ ꯍꯥꯏꯕꯗꯤ ꯑꯩꯈꯣꯏꯒꯤ ꯁꯤꯒꯤ ꯄꯥꯌꯥꯝ ꯍꯥꯏꯁꯦꯀꯣ, ꯄꯥꯌꯥꯝ ꯍꯥꯏꯗꯤ ꯃꯤꯅꯤꯡꯁꯦ ꯃꯌꯥꯝ ꯑꯃ ꯍꯥꯏꯕ ꯌꯥꯏꯀꯣ꯫ ꯄꯥꯌꯥꯝ ꯀꯣ, ꯅꯨꯡꯁꯤ ꯁꯣꯔ, ꯅꯨꯡꯁꯥ ꯁꯣꯔꯁꯤꯁꯨ ꯄꯥꯌꯥꯝ ꯍꯥꯏꯀꯣ꯫ ꯑꯣ, ꯕꯦꯡꯒꯥꯂꯤꯗ ꯏꯈ꯭ꯔꯦ꯫ ꯅꯨꯡꯁꯥ ꯁꯣꯔ, ꯅꯨꯡꯁꯥ ꯁꯣꯔꯁꯤꯁꯨ ꯄꯥꯌꯥꯝ ꯍꯥꯏꯀꯣ꯫ ꯑꯗꯒꯤ ꯄꯨꯛꯅꯤꯡꯁꯨ ꯄꯥꯌꯥꯝ ꯍꯥꯏꯀꯣ꯫ ꯄꯨꯛꯅꯤꯡꯁꯤꯁꯨ ꯄꯥꯌꯥꯝ ꯍꯥꯏ꯫ ꯑꯗꯒꯤ ꯃꯥ ꯃꯁꯥꯃꯛꯁꯤꯁꯨ ꯄꯥꯌꯥꯝ ꯍꯥꯏ꯫ ꯄꯥꯌꯥꯝ ꯀꯣ꯫ ꯑꯩ ꯏꯁꯥꯃꯛꯁꯤꯁꯨ ꯄꯥꯌꯥꯝ ꯍꯥꯏꯌꯦꯕꯀꯣ꯫ ꯑꯩ ꯏꯁꯥꯃꯛꯁꯤꯁꯨ, ꯑꯩ ꯏꯁꯥꯃꯛ ꯀꯣ, ꯃꯤꯅꯤꯡꯁꯦ ꯑꯗꯨꯝ ꯍꯟꯕꯗ, ꯂꯣꯏꯅꯃꯛ ꯍꯟꯕꯗ ꯑꯗꯨꯝ ꯌꯥꯕ꯫ ꯅꯨꯡꯁꯥ ꯁꯣꯔ ꯅꯨꯡꯒꯤ ꯀꯣ, ꯊꯧꯖꯥꯜꯅ, ꯅꯪꯒꯤ ꯍꯥꯏꯗꯣꯏꯅꯤꯀꯣ, ꯁꯣꯔꯤ, ꯅꯨꯡꯁꯥ ꯁꯣꯔ ꯅꯪꯒꯤ ꯊꯧꯖꯥꯜꯅ, ꯍꯥꯏꯗꯤ ꯄꯨꯛꯅꯤꯡꯒꯤ ꯊꯧꯖꯥꯜꯅ ꯅꯠꯇ꯭ꯔꯒ ꯑꯩ ꯏꯁꯥꯃꯛꯀꯤ ꯑꯣꯔ ꯍꯥꯏꯗꯤ ꯀꯣ, ꯑꯩ ꯏꯁꯥꯃꯛꯀꯤ ꯊꯧꯖꯥꯜꯅ, ꯑꯩ ꯏꯁꯥꯃꯛ ꯍꯥꯏꯗꯤ ꯑꯩꯅ ꯁꯤꯗ ꯑꯩ ꯏꯁꯥꯃꯛ ꯍꯥꯏꯖꯕ ꯋꯥꯅꯤ, ꯍꯥꯏꯗꯤ ꯏꯃꯥꯗꯨꯒꯤꯅꯤꯀꯣ, ꯍꯥꯏꯗꯤ ꯃꯩꯇꯩ ꯂꯩꯕꯥꯛꯀꯤ, ꯃꯩꯇꯩ ꯂꯩꯕꯥꯛ ꯃꯁꯥꯒꯤ ꯅꯨꯡꯁꯤ ꯊꯧꯖꯥꯜꯗꯨꯅ ꯍꯥꯏꯅꯤꯀꯣ, ꯃꯥꯒꯤ ꯊꯧꯖꯥꯜꯗꯨꯅ, ꯅꯨꯡꯁꯤ ꯊꯧꯖꯥꯜꯗꯨꯅ ꯈꯣꯡꯂꯥꯡ ꯂꯥꯏꯖ ꯏꯍꯧꯅ, ꯈꯣꯡꯂꯥꯡ ꯂꯥꯏꯖ, ꯈꯣꯡꯂꯥꯡ ꯄꯤꯊꯛꯄꯤꯕꯒꯨꯝ ꯀꯣ, ꯂꯥꯏꯖ ꯍꯥꯏꯕꯗꯤ ꯏꯁꯤꯡ, ꯈꯣꯡꯂꯥꯡ ꯂꯥꯏꯖ ꯏꯍꯧꯅ ꯍꯥꯏꯕꯗꯤ ꯈꯣꯡꯂꯥꯡ ꯄꯤꯊꯛꯄꯤꯕꯒꯨꯝ ꯀꯣ, ꯏꯝꯐꯥꯜ ꯇꯨꯔꯦꯟ, ꯅꯝꯕꯨꯜ ꯇꯨꯔꯦꯟ ꯍꯥꯏꯅꯤꯀꯣ ꯁꯤꯁꯦ, ꯏꯝꯐꯥꯜ ꯇꯨꯔꯦꯟ, ꯇꯨꯔꯦꯟꯗꯨꯅꯤꯀꯣ ꯁꯤꯁꯦ, ꯏꯝꯐꯥꯜ ꯇꯨꯔꯦꯟ, ꯅꯝꯕꯨꯜ ꯇꯨꯔꯦꯜ ꯁꯤꯟꯊꯅꯨ ꯀꯣ, ꯃꯅꯤꯄꯨꯔ ꯏꯃꯥ ꯂꯩꯕꯥꯛꯅꯁꯨ ꯑꯩꯈꯣꯏꯗ ꯏꯝꯐꯥꯜ ꯇꯨꯔꯦꯟ, ꯅꯝꯕꯨꯜ ꯇꯨꯔꯦꯟꯒꯤ ꯏꯁꯤꯡꯁꯦ ꯏꯃꯥꯅ ꯈꯣꯡꯂꯥꯡ ꯄꯤꯊꯛꯄꯤꯕꯒꯨꯝ ꯑꯗꯨꯃꯥꯏꯅ ꯄꯤꯊꯛꯄꯤ ꯍꯥꯏꯕꯅꯦꯕꯀꯣ꯫ ꯄꯥꯔꯤ ꯃꯣꯝꯅꯨ ꯑꯣꯛꯆꯅꯨ, ꯑꯣꯛꯆꯅꯨ ꯍꯥꯏꯁꯦ ꯄꯥꯔꯤ ꯍꯥꯏꯗꯤ ꯀꯩꯅꯣ? ꯅꯨꯄꯥ ꯀꯣ, ꯑꯗꯨꯒ ꯅꯨꯄꯥ, ꯑꯗꯨꯒ ꯁꯤꯅ ꯅꯨꯄꯤ ꯀꯣ, ꯑꯗꯨꯒ ꯑꯣꯛꯆꯅꯨ ꯍꯥꯏꯁꯦ, ꯑꯣꯛꯄ ꯍꯥꯏꯗꯤ ꯀꯩꯅꯣ? ꯄꯤꯊꯛꯄꯗꯨꯅꯤꯀꯣ꯫ ꯑꯩꯈꯣꯏ ꯑꯗꯨꯗꯨꯅꯤꯀꯣ, ꯍꯥꯗ ꯁꯅꯥ ꯄꯨꯡꯉꯌꯣꯟ ꯀꯣ, ꯄꯥꯔꯤ ꯏꯃꯣꯝ ꯈꯨꯗꯤꯡꯃꯛ ꯂꯣꯏꯅ ꯄꯤꯊꯛꯄ꯫ ꯍꯥꯗ ꯁꯅꯥ ꯄꯨꯡꯉꯌꯣꯟꯁꯤꯗꯤ ꯍꯥꯟꯅꯗꯒꯤ ꯑꯗꯨꯝ ꯍꯥꯏ ꯂꯩꯔꯦ꯫ ꯄꯥꯃꯦꯜ ꯂꯣꯏꯕꯤ ꯈ꯭ꯋꯥꯡꯒꯣꯏꯅꯨ ꯁꯤ, ꯈ꯭ꯋꯥꯡꯒꯣꯏꯅꯨꯁꯤꯁꯨ this is also another nameꯅꯤꯀꯣ꯫ ꯅꯦꯝꯒꯤꯁꯤꯁꯨ ꯂꯣꯏꯅꯃꯛ ꯍꯥꯞꯄ ꯌꯥꯏꯀꯣ꯫ ꯃꯅꯤꯅꯨ ꯀꯣ, ꯃꯅꯤꯅꯨ, ꯍꯥꯗ ꯁꯅꯥ ꯄꯨꯡꯉꯌꯣꯟꯁꯤꯁꯨ ꯃꯥꯅ ꯃꯃꯤꯡ ꯑꯃꯅꯤ꯫ ꯀꯣꯂꯣꯏ ꯅꯨꯡꯁꯤ ꯃꯅꯤꯅꯨ ꯍꯥꯏꯕꯁꯤꯁꯨ ꯃꯃꯤꯡ ꯑꯃꯅꯤ꯫ ꯑꯗꯒꯤ ꯉꯁꯥꯏꯒꯤ ꯄꯥꯃꯦꯜ ꯅꯨꯡꯁꯤ ꯀꯣꯂꯣꯏꯅꯨ ꯁꯤꯁꯨ ꯃꯃꯤꯡ ꯑꯃꯅꯤ ꯀꯣ꯫ ꯃꯃꯤꯡꯁꯦ ꯌꯥꯝꯈ꯭ꯔꯦ꯫ ꯃꯃꯤꯡꯁꯤꯡꯁꯦ ABC ꯑꯃꯨꯛ ꯊꯥꯔꯁꯤ꯫ ꯃꯃꯤꯡ ꯀꯔꯤ ꯀꯔꯤ ꯊꯣꯜꯂꯛꯄ ꯌꯥꯏ ꯀ ꯍꯥꯏꯅ ꯍꯪꯉꯛ ꯇꯥꯔꯒꯗꯤ ꯑꯗꯨꯁꯨ ꯀꯣ, A, ꯃꯃꯤꯡ Aꯅꯤꯀꯣ ꯁꯤꯗ, ꯑꯗꯒꯤ B, C ꯀꯣ, ꯑꯗꯨꯗꯨꯒ ꯁꯤꯒꯤ ꯄꯨꯂꯞꯁꯦ ꯒ꯭ꯔꯤꯟꯅ ꯌꯦꯛꯑꯁꯦꯀꯣ꯫ ꯁꯤꯒꯤ ꯄꯨꯂꯞꯁꯦ ꯄꯥꯌꯥꯝ ꯅꯨꯡꯒꯤ ꯊꯧꯖꯥꯜꯅ ꯈꯣꯝꯂꯥꯡ ꯂꯃꯟ, ꯈꯣꯝꯂꯥꯡ ꯂꯥꯏꯖ ꯏꯍꯧꯅ ꯏꯝꯐꯥꯜ ꯇꯨꯔꯦꯜ ꯆꯤꯟꯊꯅꯨ ꯄꯥꯔꯦꯜ꯫ ꯁꯤꯅ description of the ꯏꯃꯥ ꯂꯩꯕꯥꯛ, ꯑꯩꯈꯣꯏꯒꯤ ꯏꯃꯥ ꯂꯩꯕꯥꯛ ꯃꯅꯤꯄꯨꯔꯁꯤꯕꯨ ꯗꯤꯁꯀ꯭ꯔꯤꯞꯁꯟ ꯇꯧꯕꯅꯤ꯫ ꯗꯤꯁꯀ꯭ꯔꯤꯞꯁꯟ ꯇꯧꯕꯁꯦ ꯀꯌꯥ ꯁꯨꯈ꯭ꯔꯦ? ꯒ꯭ꯔꯤꯟꯁꯦ ꯀꯌꯥ ꯁꯨꯈ꯭ꯔꯦ? ꯇꯨ ꯁꯨꯈ꯭ꯔꯦ, ꯊ꯭ꯔꯤ ꯁꯨꯗꯣꯏꯅꯦ ꯁꯤꯅꯀꯣ꯫ ꯑꯗꯨꯒ ꯄꯥꯃꯦꯟ ꯂꯣꯏꯕꯤ ꯀꯣ, ꯈ꯭ꯋꯥꯡꯒꯣꯏꯅꯨ, ꯁꯤꯁꯤꯅ ꯅꯦꯝꯗꯨꯅꯤꯀꯣ, ꯉꯁꯥꯏꯒꯤ ꯁꯤ ꯗꯤ ꯁꯨꯔꯦ ꯁꯤꯁꯤꯅ꯫ ꯌꯦꯡꯁꯤꯀꯣ, ꯆꯩꯖꯤꯡꯅꯤꯡꯉꯥꯏ ꯑꯣꯏꯗꯕ꯭ꯔꯥ, ꯆꯩꯖꯤꯡꯂ ꯈꯣꯗꯥ, ꯁꯤꯁꯨ ꯂꯦꯃꯦꯟꯇꯦꯁꯟꯗꯨꯅꯤꯀꯣ, ꯉꯁꯥꯏꯒꯤ ꯇꯦꯡꯊꯥꯕꯗꯨꯅꯤ꯫ ꯆꯩꯖꯤꯡꯕ ꯍꯥꯏꯗꯤ ꯀꯩꯅꯣ? ꯉꯁꯥꯏꯒꯤ ꯀꯣꯂꯣꯝꯗꯨꯅ ꯏꯕꯗꯨꯅꯤꯀꯣ꯫ ꯆꯩꯖꯤꯡꯅꯤꯡꯉꯥꯏ ꯑꯣꯏꯗꯕ꯭ꯔꯥ, ꯆꯩꯖꯤꯡꯂ ꯈꯣꯗꯥ, ꯁꯤꯁꯤꯅ, ꯁꯤꯁꯨ ꯂꯦꯃꯦꯟꯇꯦꯁꯟꯁꯦ ꯉꯁꯥꯏ ꯊ꯭ꯔꯤ ꯁꯨꯈ꯭ꯔꯕ ꯃꯥꯜꯂꯦ, ꯊ꯭ꯔꯤꯗꯣ ꯁꯤꯗ ꯐꯣꯔ ꯁꯨꯔꯦ ꯀꯣ꯫ ꯑꯦꯟ ꯄꯥꯔꯤ ꯃꯣꯝꯅꯨ ꯆꯥꯟꯖꯅꯨ, ꯄꯥꯔꯤ ꯃꯣꯝꯅꯨ ꯆꯥꯟꯖꯅꯨ ꯃꯤꯅꯤꯡꯗꯤ ꯀꯩꯅꯣ? ꯄꯥꯔꯤ, ꯅꯨꯄꯥ ꯅꯨꯄꯤ ꯀꯣ, ꯅꯨꯄꯥ ꯅꯨꯄꯤ ꯆꯥꯟꯖꯅꯨ, ꯆꯥꯟꯕꯤꯕ ꯀꯣ꯫ ꯄꯂꯦꯝ ꯏꯃꯥ ꯄꯨꯛꯐꯅꯨ ꯀꯣ, ꯄꯥꯔꯤ ꯃꯣꯝꯅꯨ ꯆꯥꯟꯖꯅꯨ, ꯄꯂꯦꯝ ꯏꯃꯥ ꯄꯨꯛꯐꯅꯨ, this is also another name ꯀꯣ꯫ ꯄꯂꯦꯝ ꯏꯃꯥ ꯄꯨꯛꯐꯅꯨ ꯍꯥꯏꯁꯦ ꯑꯅꯗꯔ ꯅꯦꯝ, ꯑꯩꯈꯣꯏꯅ ꯀꯧꯕ, ꯍꯥꯏꯗꯤ ꯏꯃꯥ ꯂꯩꯕꯥꯛꯇ ꯀꯧꯕ ꯃꯃꯤꯡꯗꯨꯅꯤꯀꯣ, ꯏ ꯁꯨꯔꯦ꯫ ꯄꯥꯔꯤ ꯃꯣꯝꯅꯨ ꯆꯥꯟꯖꯅꯨ, ꯄꯥꯔꯤ ꯃꯃꯣꯝꯕꯨ ꯆꯥꯟꯕ ꯂꯩꯕꯥꯛ ꯀꯣ, ꯑꯗꯨꯒꯨꯝꯕ ꯀꯩꯅꯣꯗꯨꯕꯨ ꯑꯩꯈꯣꯏꯅ ꯑꯩꯈꯣꯏꯒꯤ ꯁꯤꯗꯩꯁꯤꯗ ꯗꯤꯁꯀ꯭ꯔꯥꯏꯕ ꯇꯧꯔꯤꯅꯤꯀꯣ꯫ ꯑꯁꯩ ꯅꯪꯕꯨ ꯀꯥꯎꯕ꯭ꯔꯥ? ꯑꯁꯩ ꯍꯥꯏꯕꯗꯤ ꯀꯩꯅꯣ? ꯁꯩꯔꯦꯡꯕ, ꯑꯩꯈꯣꯏꯒꯤ ꯀꯕꯤꯁꯤꯡꯁꯤꯀꯣ, ꯀꯕꯤꯁꯤꯡꯗꯣ ꯀꯣ, ꯑꯁꯩ ꯅꯪꯕꯨ ꯀꯥꯎꯕ꯭ꯔꯥ? ꯅꯪ ꯀꯥꯎꯊꯣꯛꯑꯕ꯭ꯔꯣ? ꯍꯥꯏꯗꯤ ꯂꯩꯈꯤꯗ꯭ꯔꯕ ꯑꯩꯈꯣꯏꯒꯤ ꯀꯕꯤꯁꯤꯡꯗꯣ ꯀꯥꯎꯔꯕꯣ? ꯀꯣ, ꯀꯥꯎꯔꯕꯣ ꯅꯣꯏꯕꯣ? ꯌꯥꯀꯥꯏꯅꯤꯡꯉꯥꯏ ꯑꯣꯏꯗꯕ꯭ꯔꯥ? ꯌꯥꯀꯥꯏꯔ ꯈꯣꯗꯥ꯫ ꯍꯥꯏꯗꯤ ꯁꯤꯁꯨ ꯂꯦꯃꯦꯟꯇꯦꯁꯟ ꯑꯃꯅꯤꯀꯣ꯫ ꯂꯦꯃꯦꯟꯇꯦꯁꯟ ꯀꯌꯥ ꯁꯨꯈ꯭ꯔꯦ? ꯃꯔꯤ ꯁꯨꯈ꯭ꯔꯕ ꯃꯥꯜꯂꯦ ꯉꯁꯥꯏꯒꯤ꯫ ꯑꯣ, ꯃꯔꯤ ꯁꯨꯈ꯭ꯔꯦ꯫ ꯁꯤꯒ ꯁꯤꯅ ꯃꯉꯥ꯫ ꯌꯥꯀꯥꯏꯅꯤꯡꯉꯥꯏ ꯑꯣꯏꯗꯕ꯭ꯔꯥ? ꯌꯥꯀꯥꯏꯔ ꯈꯣꯗꯥ ꯀꯣ꯫ ꯅꯔꯣꯏ ꯅꯪꯒꯤ ꯅꯨꯡꯕꯪ ꯋꯥꯏ, ꯅꯅꯥꯎ ꯅꯪꯒꯤ ꯂꯣꯟꯗꯩ ꯋꯥꯏ꯫ ꯁꯤꯗꯩꯁꯤ ꯌꯦꯡꯉꯨ, ꯅꯔꯣꯏ ꯅꯪꯒꯤ, ꯁꯤꯗꯩꯁꯤꯗ ꯉꯁꯥꯏ ꯀꯕꯤꯅ ꯍꯥꯏꯕꯁꯤꯡꯒꯤ, ꯀꯕꯤꯅ ꯀꯔꯥꯏ ꯑꯍꯥꯟꯕꯗ ꯍꯥꯏꯕꯗꯤ ꯀꯩꯅꯣ? ꯌꯥꯝꯕ ꯑꯁꯩꯕ, ꯆꯩꯖꯤꯡꯕ ꯄꯨꯃꯥꯕ ꯍꯥꯏꯔꯒ ꯀꯕꯤꯅ, ꯀꯕꯤ ꯂꯩꯈꯤꯗ꯭ꯔꯕꯁꯤꯡꯗꯨꯗ ꯀꯧꯖꯕꯗꯨꯅꯤꯀꯣ꯫ ꯑꯗꯨꯒ ꯁꯤꯗꯁꯨ ꯑꯃ ꯀꯧꯕ ꯑꯃ ꯂꯩꯔꯦ, ꯑꯁꯩ ꯅꯪꯕꯨ ꯀꯥꯎꯕ꯭ꯔꯥ? ꯀꯣ, ꯑꯁꯩ ꯅꯪꯕꯨ ꯀꯥꯎꯕ꯭ꯔꯥ? ꯀꯔꯤ? ꯌꯥꯀꯥꯏꯅꯤꯡꯉꯥꯏ ꯑꯣꯏꯗꯕ꯭ꯔꯥ? ꯑꯁꯩ ꯅꯪꯕꯨ ꯀꯥꯎꯕ꯭ꯔꯥ? ꯀ ꯍꯥꯏꯁꯦ, ꯑꯁꯩ ꯅꯪꯕꯨ ꯀꯥꯎꯕ꯭ꯔꯥ ꯍꯥꯏꯁꯦ, this is a ꯀꯕꯤꯅ ꯀꯩꯅꯣꯗ ꯗꯤꯁꯀ꯭ꯔꯥꯏꯕ ꯇꯧꯔꯛꯄꯗꯅꯤꯀꯣ, ꯍꯥꯏꯗꯤ ꯁꯩꯔꯦꯡ ꯏꯕ ꯀꯕꯤ ꯂꯩꯈꯤꯗ꯭ꯔꯕꯁꯤꯡꯗꯨꯗ ꯗꯤꯁꯀ꯭ꯔꯥꯏꯕ ꯇꯧꯔꯛꯄꯅꯤ꯫ ꯃꯥꯒꯤ ꯇꯨ ꯁꯨꯔꯦ꯫ ꯅꯔꯣꯏ ꯅꯪꯒꯤ ꯅꯨꯡꯕꯪ ꯋꯥꯏ ꯀꯣ, ꯅꯔꯣꯏ ꯍꯥꯏꯗꯤ ꯀꯩꯅꯣ? ꯃꯔꯨꯞ ꯀꯣ, ꯃꯔꯨꯞ ꯀꯣ, ꯅꯪꯒꯤ ꯅꯨꯡꯕꯪ ꯋꯥꯏ꯫ ꯅꯨꯡꯕꯪ ꯋꯥꯏ ꯍꯥꯏꯕꯗꯤ ꯋꯥꯈꯜ ꯊꯣꯛꯇꯕꯗꯣ ꯀꯣ, ꯋꯥꯈꯜ ꯊꯣꯛꯇꯕ, ꯋꯥꯈꯜ ꯊꯣꯛꯇꯕ, ꯃꯪꯉ ꯂꯩꯕꯗꯣ꯫ ꯑꯗꯨꯒ ꯍꯥꯏꯗꯤ ꯅꯪꯒꯤ ꯃꯔꯨꯞꯁꯤꯡꯁꯤꯁꯨ ꯃꯪꯉ ꯂꯩꯔꯦꯕ꯫ ꯅꯅꯥꯎ ꯅꯪꯒꯤ ꯌꯪꯒꯔ ꯕ꯭ꯔꯗꯔꯁꯤꯡꯁꯤꯁꯨ ꯂꯣꯟꯗꯩ ꯋꯥꯏ, ꯍꯥꯏꯕꯗꯤ ꯂꯣꯟꯗꯣ ꯑꯆꯨꯝꯕ ꯂꯣꯟꯗ ꯉꯥꯡꯗ꯭ꯔꯦꯕ, ꯂꯣꯟꯗꯣ ꯊꯩꯔꯦꯕ ꯀꯣ, ꯂꯣꯟ ꯊꯩꯔꯦꯕ꯫ ꯑꯗꯨꯗꯨꯒ ꯆꯩꯖꯤꯡ, ꯂꯣꯟ ꯊꯩꯕ ꯃꯤꯅꯤꯡ ꯔꯣꯡ ꯑꯣꯏꯕꯗꯣꯀꯣ, ꯑꯗꯨꯗꯨꯅꯦ꯫ ꯑꯗꯣ ꯆꯩꯖꯤꯡ ꯅꯪꯕꯨ ꯀꯧꯖꯩ꯫ ꯆꯩꯖꯤꯡ ꯍꯥꯏꯗꯤ ꯉꯁꯥꯏꯒꯤ ꯆꯩꯖꯤꯡ ꯍꯥꯏꯁꯤꯅ ꯃꯤꯅꯤꯡ ꯈꯜꯂꯛꯏꯁꯦ ꯀꯩꯅꯣ? ꯀꯕꯤꯗꯨꯅꯦꯕ, ꯀꯕꯤꯁꯤꯡꯗꯨꯅꯦꯕꯀꯣ꯫ ꯆꯩꯖꯤꯡ ꯅꯪꯕꯨ ꯀꯧꯖꯩꯌꯦ꯫ ꯅꯪꯒꯤꯗꯃꯛꯇ ꯅꯪꯕꯨ ꯅꯤꯡꯁꯤꯡꯖꯩꯌꯦ, ꯑꯣꯔ ꯅꯪꯕꯨ ꯀꯧꯖꯩꯌꯦ ꯃꯤꯅꯤꯡ ꯅꯪꯕꯨ ꯁꯛꯆ ꯁꯣꯟꯖꯩꯌꯦ ꯀꯣ꯫ ꯍꯥꯏꯗꯤ ꯅꯪꯒꯤ ꯅꯅꯥꯎꯁꯤꯡꯗꯨꯅ ꯅꯪꯕꯨ ꯅꯤꯡꯁꯤꯡꯖꯩꯌꯦꯀꯣ꯫ ꯀꯧꯖꯩꯌꯦ, ꯅꯤꯡꯁꯤꯡꯖꯩꯌꯦ ꯍꯥꯏꯔꯁꯨ ꯆꯞ ꯃꯥꯟꯅꯩꯀꯣ꯫ ꯅꯤꯡꯁꯤꯡꯖꯩꯌꯦ꯫ ꯑꯩꯈꯣꯏꯅ ꯁꯩꯍꯟꯅꯤꯡꯉꯥꯏ ꯑꯣꯏꯗꯕ꯭ꯔꯥ? ꯁꯩꯍꯜꯂꯛꯈꯣꯗ ꯀꯣ꯫ ꯁꯤꯁꯨ ꯂꯦꯃꯦꯟꯇꯦꯁꯟꯒꯤ ꯍꯧꯖꯤꯛꯀꯤ ꯀꯩꯅꯣꯗꯨꯗ ꯆꯜꯍꯜꯂꯁꯤꯀꯣ꯫ ꯁꯩꯍꯟꯅꯤꯡꯉꯥꯏ ꯑꯣꯏꯗꯕ꯭ꯔꯥ? ꯁꯩꯍꯜꯂꯛꯈꯣꯗ꯭ꯔꯥ? 6꯫ ꯑꯗꯨꯒ ꯁꯤꯁꯤꯅ ꯉꯁꯥꯏꯒꯤ ꯀꯕꯤꯁꯤꯡꯗ ꯍꯥꯏꯔꯛꯄꯗꯨꯅꯦꯕ꯫ ꯁꯤꯗꯤ ꯃꯃꯥ ꯂꯩꯕꯥꯛꯇ ꯍꯥꯏꯔꯛꯄ ꯅꯠꯇꯦꯀꯣ, ꯀꯕꯤꯁꯤꯡꯗ ꯍꯥꯏꯔꯛꯄꯗꯨꯅꯤ꯫ 3 ꯁꯨꯔꯦꯀꯣ꯫ ꯀꯕꯤꯁꯤꯡꯁꯤꯗ ꯁꯤꯗꯩꯁꯤꯗ ꯍꯥꯏꯔꯛꯏꯁꯦ ꯌꯥꯔꯅꯤꯀꯣ꯫ ꯅꯔꯣꯏ ꯅꯪꯒꯤ ꯃꯔꯨꯞ, ꯅꯪꯒꯤ ꯃꯔꯨꯞꯁꯤꯡꯁꯤꯗꯤ ꯋꯥꯈꯜ ꯏꯐꯟ ꯐꯛꯆꯜꯂꯦ, ꯅꯅꯥꯎꯁꯤꯡꯁꯨ ꯃꯔꯣꯟꯁꯦ ꯁꯦꯔꯥꯟ ꯇꯨꯔꯥꯟ ꯉꯥꯡꯉꯦ꯫ ꯀꯕꯤ ꯃꯌꯥꯝ ꯅꯪꯕꯨ, ꯅꯣꯏꯕꯨ ꯀꯣ, ꯂꯩꯈꯤꯗ꯭ꯔꯕ ꯀꯕꯤ ꯃꯌꯥꯝꯕꯨ ꯀꯧꯖꯩꯌꯦ, ꯅꯤꯡꯁꯤꯡꯖꯩꯌꯦ ꯀꯣ, ꯅꯤꯡꯁꯤꯡꯖꯩꯌꯦ ꯀꯣ꯫ ꯑꯗꯨꯅ ꯁꯩꯍꯟꯅꯤꯡꯉꯥꯏ ꯑꯣꯏꯗꯕ꯭ꯔꯥ? ꯁꯩꯍꯟꯕ ꯍꯥꯏꯕꯗꯤ ꯀꯩꯅꯣ? ꯑꯩꯈꯣꯏ ꯏꯁꯩ ꯍꯟꯕ ꯍꯥꯏꯅ ꯂꯩꯗꯅꯀꯣ, ꯏꯁꯩ ꯑꯥꯔꯊ ꯍꯟꯗꯣꯛꯄꯗꯣ, ꯑꯥꯔꯊ ꯍꯟꯗꯣꯛꯄ ꯀꯣ, ꯑꯥꯔꯊ ꯍꯟꯗꯣꯛꯄꯗꯣ, ꯑꯥꯔꯊ ꯍꯟꯗꯣꯛꯄ ꯃꯤꯅꯤꯡ ꯇꯧꯒꯗꯕ ꯃꯥꯒꯤ ꯅꯨꯡꯕꯪꯗꯅ ꯂꯩꯔꯤꯕ, ꯑꯗꯒꯤ ꯏꯁꯩ ꯁꯛꯄꯗ ꯁꯛꯄ ꯍꯩꯇꯗꯅ ꯂꯩꯔꯤꯕ ꯃꯌꯥꯝ ꯀꯣ, ꯁꯩꯔꯦꯡ ꯏꯕꯗ ꯑꯩ ꯏꯕ ꯍꯩꯇꯗꯅ ꯂꯩꯔꯤꯕ ꯃꯌꯥꯝꯁꯦ ꯃꯥꯅ ꯑꯝꯇꯪ ꯏꯍꯟꯕ ꯍꯩꯍꯜꯂꯨꯔ ꯍꯥꯏꯕꯒꯤ ꯃꯑꯣꯡꯅꯤꯀꯣ꯫ ꯑꯗꯨꯗꯨꯅꯤ ꯃꯥꯅ ꯍꯥꯏꯅꯤꯡꯉꯤꯁꯦ꯫ ꯆꯦꯛꯂꯥ ꯀꯥꯏꯗꯣꯡ ꯀꯥꯏꯅ ꯋꯥꯏ, ꯃꯥꯂꯪ ꯅꯣꯡꯂꯝ ꯂꯃꯨꯛ ꯋꯥꯏ, ꯄꯥꯂꯣꯏꯅꯤꯡꯉꯥꯏ ꯑꯣꯏꯗꯕ꯭ꯔꯥ ꯍꯥꯏꯗꯣꯏꯅꯤꯀꯣ ꯁꯤꯁꯦ꯫ ꯁꯥꯎꯕꯤꯕ ꯌꯥꯗꯦꯀꯣ, ꯑꯩꯒꯤꯁꯦ ꯍꯥꯏꯗꯤ ꯑꯩꯅ ꯑꯃꯨꯛ ꯁꯤꯟꯗꯣꯛꯄꯅꯦꯕꯀꯣ, ꯑꯗꯒꯤ ꯑꯩꯅ ꯁꯤꯟꯗꯣꯛꯏꯕ ꯀꯣꯄꯤꯁꯤꯡꯁꯤꯁꯨ ꯌꯥꯝꯅ ꯂꯥꯟꯕ ꯌꯥꯝ ꯌꯥꯎꯋꯦ꯫ ꯑꯗꯨꯕꯨ ꯄꯥꯔꯛꯄ ꯃꯇꯝꯗ ꯑꯩꯈꯣꯏꯅ ꯊꯩꯗꯣꯛ ꯊꯩꯖꯤꯟ, ꯑꯩꯒꯤ ꯑꯥꯔꯊ ꯃꯦꯟ ꯊꯤꯝꯗꯨꯗꯤ ꯁꯩꯔꯦꯡ ꯑꯃꯒꯤ ꯑꯥꯔꯊꯁꯦ ꯃꯤ ꯑꯃꯅ ꯃꯤ ꯑꯃꯒ ꯍꯟꯕꯁꯦ, ꯍꯣꯏ, ꯌꯥꯝ ꯈꯦꯠꯅꯕꯗꯤ ꯅꯠꯇꯦꯕ, ꯈꯔ ꯈꯔ ꯋꯥꯔꯗꯇ ꯈꯔ, ꯋꯥꯔꯗꯤꯡꯗ ꯈꯔ ꯈꯦꯠꯅꯕꯗꯨ ꯅꯠꯇꯅ ꯀꯩꯁꯨ ꯀꯩꯅꯣ ꯇꯧꯗꯦ꯫ ꯑꯗꯨꯕꯨ ꯃꯦꯟ ꯊꯤꯝꯗꯣ ꯍꯥꯏꯗꯤ ꯑꯩꯈꯣꯏꯒꯤ ꯀꯔꯤꯒꯨꯝꯕ ꯀꯣꯏꯁꯟꯁꯦ ꯑꯩꯈꯣꯏꯅ ꯀꯣꯇꯦꯁꯟꯒꯨꯝꯕ ꯇꯧꯔꯛꯑꯕ, ꯀꯣꯇꯦꯁꯟꯒꯨꯝꯕ ꯇꯧꯔꯛꯑꯗꯤ ꯏꯆ ꯑꯦꯟ ꯑꯦꯕ꯭ꯔꯤ ꯋꯥꯔꯗ ꯈꯨꯗꯤꯡꯃꯛꯁꯦ ꯑꯥꯔꯊ ꯍꯟꯗꯣꯛꯑꯒ ꯄꯤꯕ ꯌꯥꯏꯑꯕꯀꯣ꯫ ꯕꯠ ꯇꯧꯕꯇꯕꯨ ꯀꯣꯇꯦꯁꯟ ꯅꯠꯇꯕ ꯍꯟꯗꯣꯛꯄ ꯇꯧꯔꯗꯤ ꯃꯦꯟ ꯊꯤꯝꯗꯨꯗꯒꯤ ꯗꯥꯏꯚꯔꯠ ꯇꯧꯒꯅꯣꯕ, ꯌꯥꯝ ꯍꯦꯟꯖꯟꯅꯁꯨ ꯑꯥꯔꯊ ꯍꯜꯂꯨꯅꯣꯕꯀꯣ꯫ ꯑꯗꯨꯒ ꯃꯦꯟ ꯊꯤꯝꯗꯒꯤ ꯑꯥꯔꯊ ꯌꯥꯝꯅ ꯍꯦꯟꯖꯟꯅ ꯍꯜꯂꯨ ꯇꯥꯔꯒꯗꯤ, ꯀꯩ ꯍꯥꯏꯅꯤ, ꯀꯕꯤ ꯃꯁꯥꯃꯛꯅ ꯑꯥꯔꯊꯁꯦ ꯍꯟꯗꯣꯛꯑꯝꯕ ꯅꯠꯇꯕꯅꯤꯅ, ꯑꯩꯈꯣꯏꯒꯤ ꯑꯣꯖꯥ ꯃꯌꯥꯝ, ꯆꯦ ꯌꯦꯡꯉꯤꯕ ꯑꯣꯖꯥ ꯃꯌꯥꯝꯁꯤꯡꯁꯤꯅꯁꯨ, ꯑꯣꯖꯥ ꯃꯌꯥꯝꯒꯤ ꯃꯔꯛꯇꯁꯨ ꯑꯃꯅ ꯍꯥꯏꯕ ꯑꯃ, ꯑꯃꯅ ꯍꯟꯕ ꯑꯃ, ꯌꯥꯝ ꯇꯣꯉꯥꯟ ꯇꯣꯉꯥꯟꯅ ꯍꯟꯅꯩꯌꯦꯕꯀꯣ꯫ ꯑꯗꯨꯗꯨꯅ ꯌꯥꯝꯅ ꯗꯥꯏꯚꯔꯠ ꯇꯧꯗꯕꯤꯗ, ꯑꯣꯔ ꯅꯪꯅ ꯏꯒꯦ ꯍꯥꯏꯔꯒꯅ ꯌꯥꯝꯅ, ꯍꯥꯏꯗꯤ, ꯃꯥꯒꯤ ꯗꯥꯏꯚꯔꯠ ꯇꯧꯔꯤꯕ ꯄꯣꯏꯟ ꯑꯅꯤꯗꯣ ꯑꯅꯤꯃꯛ ꯏꯁꯟꯒꯦ ꯍꯥꯏꯕ꯭ꯔꯥ, ꯅꯠꯇ꯭ꯔꯦ ꯍꯥꯏꯔꯒꯅ ꯍꯥꯏꯐꯦꯠ ꯀꯃꯟ ꯂꯧꯔꯒ ꯏꯕ꯭ꯔꯥ ꯑꯃ ꯇꯧꯋꯣꯕꯀꯣ꯫ ꯌꯥꯝ ꯍꯦꯟꯖꯟꯅ, ꯀꯩ ꯍꯥꯏꯅꯤ, ꯅꯥꯀꯜ ꯑꯃꯗ ꯐꯩꯔꯒ ꯆꯠꯈꯤꯅꯣꯕ꯫ ꯐꯩꯔ ꯆꯠꯂꯒꯗꯤ ꯑꯣꯖꯥꯗꯨꯅ ꯀꯔꯤꯒꯨꯝꯕ, ꯇꯥꯔꯤꯕ ꯑꯣꯖꯥꯗꯨꯅ ꯀꯔꯤꯒꯨꯝꯕ ꯃꯗꯨꯒꯤ ꯑꯦꯛꯁꯄ꯭ꯂꯦꯅꯦꯁꯟꯗꯨ ꯌꯥꯅꯤꯡꯗꯕ ꯌꯥꯎꯔꯝ ꯇꯥꯔꯒꯗꯤ ꯑꯗꯨꯁꯨ ꯑꯃꯨꯛ ꯁꯥꯎꯅꯤꯡꯅꯦꯕꯀꯣ꯫ ꯑꯗꯨꯗꯨꯅ ꯌꯥꯝ ꯁꯥꯎꯅꯤꯡꯉꯒ ꯃꯥꯔꯛꯁꯨ, ꯃꯥꯔꯛ ꯐꯪꯗꯅꯕꯒꯤ ꯃꯆꯥꯛ ꯑꯃ ꯑꯣꯏꯅꯤ꯫ ꯑꯗꯨꯗꯨꯅ ꯑꯥꯔꯊ ꯍꯜꯂꯤꯕ ꯑꯅꯤ, ꯍꯥꯏꯗꯤ ꯑꯍꯥꯟꯕ ꯍꯜꯂꯤꯕ ꯃꯑꯣꯡꯗꯣ ꯑꯗꯨꯗꯣ ꯍꯟꯇꯣꯛꯑꯒ ꯑꯅꯤꯃꯛꯇ ꯄꯨꯂꯞ ꯏꯒꯦ ꯍꯥꯏꯕ꯭ꯔꯥ, ꯑꯣꯔ ꯀꯩꯅꯣ, ꯍꯥꯏꯗꯤ ꯀꯃꯟ ꯂꯧꯔꯒ ꯃꯌꯥꯏ ꯍꯥꯏꯐꯦꯠ ꯌꯦꯡꯉꯒ ꯏꯒꯦ ꯍꯥꯏꯕ꯭ꯔꯥ, ꯑꯗꯨꯃꯥꯏꯅ ꯏꯔꯝꯃꯣꯕꯀꯣ꯫ ꯑꯗꯨꯗꯨꯅꯕꯨꯗꯤ ꯍꯦꯟꯅ ꯐꯗꯣꯏꯅꯤ ꯀꯣ꯫ ꯃꯥꯂꯪ ꯅꯣꯡꯂꯝ, ꯍꯥꯏꯗꯤ ꯆꯦꯛꯂꯥ ꯀꯥꯏꯗꯣꯡ ꯀꯥꯏꯅ ꯋꯥꯏ꯫ ꯁꯩꯔꯦꯡꯗꯣ ꯑꯃꯨꯛ ꯂꯥꯛꯑꯁꯤꯀꯣ꯫ ꯆꯦꯛꯂꯥ ꯀꯥꯏꯗꯣꯡ ꯀꯥꯏꯅ ꯋꯥꯏ꯫ ꯆꯦꯛꯂꯥ ꯀꯥꯏꯗꯣꯡ ꯍꯥꯏꯗꯤ, ꯆꯦꯛꯂꯥ ꯍꯥꯏꯗꯤ ꯕꯔꯗ, ꯀꯥꯏꯗꯣꯡ ꯍꯥꯏꯗꯤ ꯅꯦꯁ, ꯀꯥꯏꯅ ꯋꯥꯏ ꯍꯥꯏꯗꯤ ꯃꯃꯥ, ꯍꯥꯏꯗꯤ ꯆꯦꯛꯂꯥꯒ ꯃꯥꯒꯤ ꯃꯥꯒꯤ ꯂꯩꯐꯝ ꯅꯦꯁꯇꯨꯒ ꯀꯥꯏꯅꯧ ꯍꯥꯏ꯫ ꯀꯥꯏꯅꯔꯕꯅꯤꯅ ꯋꯥꯔꯦꯀꯣ, ꯀꯥꯏꯅꯧ ꯍꯥꯏ꯫ ꯁꯤꯁꯤ ꯋꯥꯔꯗ ꯃꯥ ꯏꯝꯄ꯭ꯔꯣꯚꯥꯏꯁ ꯇꯧꯔꯤꯅꯤꯀꯣ꯫ ꯋꯥꯔꯗꯁꯦ ꯑꯅꯧ ꯑꯅꯧꯕ ꯃꯅꯤꯄꯨꯔꯤ ꯋꯥꯔꯗꯁꯦ ꯃꯤꯅꯤꯡꯗꯗꯤ ꯑꯗꯨꯝ ꯂꯩꯕꯀꯣ, ꯔꯨꯠ ꯃꯌꯥꯝ ꯑꯃ ꯁꯝꯖꯟꯅꯔꯒ ꯃꯥꯅ ꯐꯖ ꯐꯖꯕ ꯋꯥꯔꯗ ꯃꯌꯥꯝ ꯑꯃ ꯄꯨꯊꯣꯛꯑꯦꯕ꯫ ꯉꯁꯥꯏꯗꯒꯤ ꯁꯩꯍꯟꯅꯤꯡꯉꯥꯏ, ꯀꯥꯏꯅ ꯋꯥꯏ, ꯂꯃꯨꯛ ꯋꯥꯏ ꯀꯣ, ꯑꯗꯒꯤ ꯄꯥꯂꯣꯏꯅꯤꯡꯉꯥꯏ ꯀꯣ, ꯑꯁꯤꯒꯤ ꯃꯌꯥꯝꯁꯤꯡꯁꯤ ꯌꯥꯝ ꯐꯖꯗ꯭ꯔꯅꯦ ꯋꯥꯔꯗꯁꯦ? ꯑꯁꯤꯁꯦ ꯑꯁꯥꯃꯟ ꯃꯤꯅꯤꯀꯦꯇꯟꯒꯤ ꯌꯥꯝ ꯐꯖꯕ ꯔꯥꯏꯇꯤꯡ ꯁ꯭ꯇꯥꯏꯜꯅꯦ, ꯁꯤ ꯀꯅꯥꯝꯇꯗꯁꯨ ꯐꯪꯉꯣꯏꯀꯣ꯫ ꯃꯥꯂꯪ ꯆꯦꯛꯂꯥ ꯀꯥꯏꯗꯣꯡ ꯀꯥꯏꯅ ꯋꯥꯏ, ꯕꯔꯗ ꯀꯣ, ꯅꯦꯁ ꯀꯣ, ꯑꯗꯨꯒ ꯀꯥꯏꯅ ꯋꯥꯏ, ꯕꯥꯔꯗꯀ ꯅꯦꯁꯀ ꯀꯩꯅꯣ, ꯃꯥꯏ, ꯀꯩꯅꯣ, ꯃꯥꯒꯤ ꯃꯃꯥ, ꯑꯩ ꯈꯨꯗꯝ ꯑꯣꯏꯅ ꯍꯥꯏꯔꯁꯦ, ꯑꯩꯅ ꯂꯩꯔꯤꯁꯦ ꯃꯅꯤꯄꯨꯔ ꯂꯩꯕꯥꯛꯅꯤ꯫ ꯃꯅꯤꯄꯨꯔ ꯂꯩꯕꯥꯛꯁꯦ ꯑꯩꯒꯤꯗꯤ ꯏꯔꯝꯗꯝ, ꯑꯩꯒꯤ ꯅꯦꯁꯅꯦꯕꯀꯣ꯫ ꯆꯦꯛꯂꯥ ꯍꯥꯏꯁꯤꯅ ꯑꯩꯈꯣꯏ ꯀꯕꯤꯁꯤꯡ ꯅꯠꯇ꯭ꯔꯒꯁꯨ ꯑꯩꯈꯣꯏꯒꯤ ꯍꯧꯖꯤꯛ ꯂꯩꯔꯤꯕ ꯃꯤ ꯃꯌꯥꯝꯁꯤꯡꯁꯦ ꯑꯣꯏꯔꯦ꯫ ꯀꯥꯏꯅ ꯋꯥꯏ ꯍꯥꯏꯕꯗꯤ ꯃꯃꯥ ꯂꯩꯕꯥꯛꯁꯤ ꯃꯁꯛ ꯈꯪꯗ꯭ꯔꯦ ꯍꯥꯏꯕ꯫ ꯃꯥꯂꯪ ꯅꯣꯡꯂꯝ ꯂꯃꯨꯛ ꯋꯥꯏ ꯍꯥꯏꯗꯤ ꯎꯆꯦꯛ ꯑꯃꯅ ꯃꯥꯂꯪꯗ, ꯍꯥꯏꯗꯤ ꯑꯦꯌꯔꯗ ꯀꯣ, ꯑꯗꯩ ꯅꯣꯡꯂꯝ ꯍꯥꯏꯁꯤꯁꯨ ꯅꯣꯡꯊꯛꯇꯨꯅꯤꯀꯣ꯫ ꯅꯣꯡꯂꯝ ꯍꯥꯏꯁꯤꯁꯨ ꯅꯣꯡꯊꯛꯅꯤ꯫ ꯑꯩꯈꯣꯏꯒꯤ ꯑꯇꯤꯌꯥꯁꯤꯅꯤꯀꯣ, ꯑꯇꯤꯌꯥ꯫ ꯂꯃꯨꯛ ꯋꯥꯏ, ꯅꯨꯡꯁꯤꯠ ꯃꯊꯪ, ꯀꯩꯅꯣ, ꯑꯇꯤꯌꯥꯗ ꯄꯥꯏꯈꯠꯂꯒ ꯃꯊꯛꯇ ꯂꯩꯆꯤꯟ ꯅꯣꯡꯐꯥꯏ ꯃꯔꯛꯇ ꯂꯃꯨꯛꯅꯕꯗꯣ, ꯂꯝꯕꯦꯟ ꯈꯪꯗꯕꯗꯣ, ꯂꯝꯕꯦꯟ ꯃꯥꯡꯕꯗꯣ ꯀꯣ, ꯂꯝꯕꯦꯟ ꯃꯥꯡꯕ, ꯂꯝꯕꯦꯟ ꯃꯥꯡꯕ꯫ ꯁꯤ, ꯑꯗꯨ ꯑꯣꯏꯇꯥꯔꯒꯗꯤ ꯀꯕꯤꯗ ꯍꯜꯂꯁꯨ ꯌꯥꯏꯀꯣ꯫ ꯁꯤꯒꯤ ꯕꯥꯔꯗꯁꯦ ꯀꯕꯤ ꯍꯥꯏꯅ ꯍꯜꯂꯁꯨ ꯌꯥꯏꯀꯣ꯫ ꯑꯗꯨ ꯑꯣꯏꯇꯥꯔꯒꯗꯤ ꯁꯤꯁꯤꯁꯨ ꯀꯕꯤꯗ ꯍꯟꯕ ꯁꯩꯔꯦꯡ ꯑꯃ ꯑꯣꯏꯗꯣꯏꯅꯤꯀꯣ, ꯃꯇꯦꯛ ꯑꯃ ꯑꯣꯏꯗꯣꯏꯅꯤꯀꯣ꯫ ꯌꯥꯏꯀꯣ꯫ ꯆꯦꯛꯂꯥ ꯀꯥꯏꯗꯣꯡ ꯀꯥꯏꯅ ꯋꯥꯏ, ꯃꯥꯂꯪ ꯅꯣꯡꯂꯝ ꯂꯃꯨꯛ ꯋꯥꯏ ꯍꯥꯏꯕꯗꯤ ꯍꯧꯖꯤꯛꯀꯤ ꯀꯕꯤꯁꯤꯡꯗꯨꯒꯤ ꯃꯥꯒꯤ ꯁꯤꯆꯨꯋꯦꯁꯟꯗꯨꯅꯤꯀꯣ꯫ ꯁꯤꯅ ꯄꯣꯏꯟ ꯅꯝꯕꯔ 3 ꯑꯣꯏꯔꯦ꯫ ꯕ꯭ꯂꯨꯁꯦ 3ꯅꯤꯀꯣ꯫ ꯅꯠꯇꯦ, 3 ꯅꯠꯇꯦ, 3 ꯅꯠꯇꯦ, 4ꯅꯤ꯫ 4 ꯑꯣꯏꯔꯦ꯫ ꯀꯕꯤꯕꯨ ꯗꯤꯁꯀ꯭ꯔꯤꯞꯁꯟ ꯄꯤꯕ, ꯀꯕꯤ ꯂꯩꯈꯤꯗꯕ, ꯀꯩꯅꯣꯒꯤ, ꯂꯩꯈꯤꯗꯕꯗꯤ ꯅꯠꯇꯦ ꯃꯁꯤꯁꯦ, ꯑꯩꯈꯣꯏꯒꯤ ꯀꯩ ꯍꯥꯏꯅꯤ, ꯂꯩꯍꯧꯔꯤꯕ ꯀꯕꯤꯁꯤꯡꯁꯤꯒꯤ ꯗꯤꯁꯀ꯭ꯔꯤꯞꯁꯟ ꯄꯤꯕꯗꯨꯅꯤꯀꯣ꯫ ꯄꯥꯂꯣꯟꯅꯤꯡꯉꯥꯏ ꯑꯣꯏꯗꯕ꯭ꯔꯥ? ꯇꯦꯡꯊꯥ ꯅꯥꯎ ꯑꯃ ꯁꯨꯝ ꯂꯥꯛꯑꯦ꯫ ꯇꯦꯡꯊꯥ ꯅꯥꯎ ꯍꯥꯏꯕꯁꯦ ꯄꯥꯂꯣꯏꯕ ꯍꯥꯏꯅ, ꯄꯥꯂꯣꯏ ꯍꯥꯏꯕꯗꯤ ꯈꯨꯠ ꯄꯥꯏꯕꯤꯕꯗꯨꯅꯤꯀꯣ꯫ ꯄꯥꯜꯂꯣꯏ ꯍꯥꯏꯕꯗꯤ ꯇꯥꯛꯄꯤꯕ, ꯇꯝꯕꯤꯕ, ꯂꯝꯖꯤꯡꯕ, ꯈꯨꯠ ꯄꯥꯏꯕꯤꯕ ꯑꯗꯨꯒꯨꯝꯕꯗꯨꯅꯤꯀꯣ꯫ ꯑꯗꯣ ꯁꯤꯁꯤꯅ 7 ꯁꯨꯔꯦ꯫ ꯄꯥꯜꯂꯣꯏꯅꯤꯡꯉꯥꯏ ꯑꯣꯏꯗꯕ꯭ꯔꯥ? ꯄꯥꯜꯂꯣꯏꯔꯈꯣꯗ ꯀꯣ꯫ ꯑꯗꯨꯒ ꯋꯥꯡꯂꯩ ꯄꯨꯡꯒꯣꯏ, ꯄꯨꯡ ꯍꯥꯏꯕꯁꯤꯁꯨ, ꯋꯥꯡꯂꯩ ꯍꯥꯏꯕꯁꯤꯁꯨ ꯃꯇꯝꯅꯤꯀꯣ꯫ ꯑꯗꯨꯒ ꯄꯨꯡꯒꯣꯏ ꯍꯥꯏꯁꯤꯁꯨ ꯃꯇꯝꯅꯤꯀꯣ, ꯃꯇꯝ ꯉꯥꯛꯇꯅꯤ ꯑꯅꯤꯃꯛ꯫ ꯑꯃꯅ ꯑꯔꯤꯕ, ꯑꯃꯅ, ꯁꯤꯁꯨ ꯉꯁꯥꯏꯒꯤ ꯀꯕꯤ ꯑꯁꯥꯝꯕꯝ ꯃꯤꯅꯀꯦꯇꯟꯒꯤ ꯈ꯭ꯋꯥꯏ ꯐꯖꯕ, ꯍꯥꯏꯗꯤ ꯑꯔꯤꯕ ꯑꯅꯧ ꯋꯥꯔꯗ ꯑꯅꯤꯃꯛꯁꯦ ꯍꯥꯞꯆꯤꯜꯂꯒ ꯐꯖ ꯐꯖꯕ ꯋꯥꯔꯗ ꯄꯤꯕꯁꯦ ꯁꯤꯁꯤꯅꯦ꯫ ꯑꯃꯗꯪ, ꯍꯥꯏꯗꯤ ꯄꯨꯡ ꯑꯃꯇꯪ, ꯄꯨꯡꯃꯨꯛꯇꯪ ꯃꯇꯝ, ꯁꯣꯔꯠ ꯇꯥꯏꯝ ꯗꯨꯔꯦꯁꯟ ꯑꯃꯈꯛꯇꯪ ꯉꯥꯏꯕꯤꯔꯝꯃꯨ꯫ ꯃꯤꯔꯕ ꯍꯥꯏꯗꯤ, ꯃꯤꯔꯕ ꯍꯥꯏꯅꯤꯀꯣ ꯁꯦ, ꯃꯤꯔꯕ ꯆꯩꯖꯤꯡ ꯂꯣꯏꯅꯋꯥꯏ꯫ ꯃꯤꯔꯕ ꯍꯥꯏꯕꯗꯤ ꯅꯨꯡꯁꯤꯔꯕꯀꯣ, ꯅꯨꯡꯁꯤꯔꯕ, ꯅꯨꯡꯁꯤꯔꯕ ꯀꯣ, ꯆꯩꯖꯤꯡ ꯍꯥꯏꯗꯤ ꯄꯦꯟ, ꯂꯣꯏꯅꯋꯥꯏ ꯍꯥꯏꯗꯤ ꯏꯔꯝꯃꯨ ꯍꯥꯏꯕꯒ ꯆꯞ ꯃꯥꯟꯅꯩ꯫ ꯄꯦꯟꯗꯣ ꯄꯥꯏꯕꯤꯔꯝꯃꯨ ꯍꯥꯏꯕꯅꯤꯀꯣ, ꯄꯥꯏꯔꯝꯃꯨ, ꯏꯔꯝꯃꯨ ꯍꯥꯏꯔꯝꯕꯅꯤꯀꯣ꯫ ꯍꯥꯏꯗꯤ ꯃꯩꯀꯨꯞ ꯑꯃꯈꯛꯇꯪ ꯑꯣꯏꯔꯁꯨ ꯐꯖ ꯐꯖꯔꯕ, ꯅꯨꯡꯁꯤꯔꯕ, ꯁꯤꯗꯩꯁꯤꯗ ꯍꯥꯏꯔꯤꯁꯦ ꯃꯤꯔꯕ ꯍꯥꯏꯁꯦ ꯅꯨꯡꯁꯤꯔꯕ, ꯅꯨꯡꯁꯤꯔꯕ ꯍꯥꯏꯅꯤ꯫ ꯑꯗꯨꯕꯨ ꯁꯤꯗꯗꯤ ꯅꯨꯡꯁꯤꯔꯕ ꯄꯣꯏꯝꯗꯨꯅꯤꯀꯣ꯫ ꯄꯣꯏꯝ ꯅꯨꯡꯁꯤꯔꯕ, ꯅꯪꯒꯤ ꯈꯣꯟꯖꯦꯜ ꯅꯨꯡꯁꯤꯔꯕ ꯄꯣꯏꯝꯁꯤꯡꯗꯣ ꯃꯤꯀꯨꯞ ꯑꯃꯇꯪ ꯑꯣꯏꯔꯁꯨ ꯄꯦꯟꯗꯣ ꯄꯥꯏꯈꯠꯂꯒ ꯏꯕꯤꯔꯝꯃꯨ, ꯄꯥꯏꯔꯝꯃꯨ, ꯏꯕꯤꯔꯝꯃꯨ ꯍꯥꯏꯅꯤꯀꯣ꯫ ꯀꯣ, ꯏꯕꯤꯔꯝꯃꯨ꯫ ꯁꯤꯁꯨ ꯀꯕꯤꯗ ꯍꯥꯏꯕ ꯑꯣꯏꯗꯣꯏꯅꯤꯀꯣ꯫ ꯀꯕꯤ, ꯍꯥꯏꯗꯤ ꯂꯥꯏꯑꯣꯏꯈ꯭ꯔꯕ ꯀꯕꯤꯁꯤꯡꯗꯀꯣ꯫ ꯀꯣ꯫ ꯑꯗꯨꯒ ꯁꯤꯗꯁꯨ ꯍꯥꯏꯔꯤꯁꯦ, ꯄꯥꯂꯦꯝꯕꯨ ꯅꯨꯡꯁꯤ ꯃꯤꯡꯒꯧꯔꯣꯜ, ꯍꯥꯏꯗꯤ ꯄꯥꯂꯦꯝꯁꯤꯕꯨ ꯅꯨꯡꯁꯤꯌꯦꯅ ꯑꯃꯨꯛꯇꯪ ꯑꯣꯏꯔꯁꯨ ꯀꯧꯕꯤꯔꯝꯃꯨ ꯍꯥꯏꯕꯅꯦꯕꯀꯣ꯫ ꯍꯥꯏꯕꯗꯤ ꯄꯥꯂꯦꯝ ꯏꯃꯥꯁꯤꯕꯨ ꯅꯨꯡꯁꯤꯌꯦꯅ ꯀꯧꯕꯤꯔꯝꯃꯨ ꯍꯥꯏꯗꯤ ꯄꯥꯂꯦꯝ ꯏꯃꯥꯗ ꯁꯩꯊꯥꯕ ꯉꯥꯛꯇꯅꯤꯗꯅꯀꯣ꯫ ꯔꯣꯃꯥꯟꯇꯤꯁꯤꯁ ꯉꯥꯛꯇꯅꯤ ꯂꯩꯈꯤꯗ꯭ꯔꯕ ꯀꯕꯤ, ꯑꯩꯈꯣꯏꯒꯤ ꯈꯨꯃꯥꯕ ꯀꯕꯤꯁꯤꯡꯁꯦꯀꯣ꯫ ꯍꯥꯏꯗꯤ ꯃꯣꯏꯁꯦ ꯂꯝꯌꯥꯟꯕ ꯀꯕꯤꯁꯤꯡꯁꯤꯗꯤ, ꯑꯗꯨꯗ ꯂꯩꯔꯝꯕ ꯀꯕꯤꯁꯤꯡꯁꯤꯗꯤ ꯑꯌꯥꯝꯕꯅ ꯔꯣꯃꯥꯟꯇꯤꯁꯤꯁ, ꯅꯦꯆꯔꯕꯨ ꯌꯥꯝ ꯄꯥꯝꯖꯕ, ꯏꯃꯣꯁꯟꯗ ꯌꯥꯝꯅ ꯅꯨꯡꯁꯤꯕꯗ ꯌꯥꯝꯅ ꯂꯨꯞꯆꯕ ꯀꯕꯤ ꯉꯥꯛꯇꯅꯤꯀꯣ꯫ ꯑꯗꯨꯗꯨꯅ ꯃꯥꯅ ꯍꯥꯏꯁꯦ ꯄꯂꯦꯝ ꯅꯨꯡꯁꯤꯌꯦꯅ ꯑꯝꯇ ꯀꯧꯔꯝꯃꯨ ꯍꯥꯏꯅꯤꯀꯣ꯫ ꯑꯗꯨꯗꯨꯅ ꯇꯥꯛꯄꯗꯤ ꯁꯤꯁꯦ ꯀꯌꯥ ꯁꯨꯕ ꯇꯥꯔꯦ? ꯕ꯭ꯂꯨꯒꯤꯁꯤꯗꯤ, ꯕ꯭ꯂꯨꯁꯦ 4, 5 ꯁꯨꯕ ꯇꯥꯔꯦ ꯀꯣ꯫ ꯑꯗꯨꯒ ꯍꯥꯗ ꯁꯅꯥ ꯄꯨꯡꯉꯌꯣ ꯄꯂꯦꯝ ꯂꯩꯌꯦꯛ ꯇꯔꯦꯠꯅꯨ꯫ ꯁꯤꯗꯩꯁꯤꯗ ꯌꯦꯡꯉꯣ, ꯍꯥꯗ ꯁꯅꯥ ꯄꯨꯡꯉꯌꯣ ꯄꯂꯦꯝ ꯂꯩꯌꯦꯛ ꯇꯔꯦꯠꯅꯨ꯫ ꯁꯤꯁꯤꯅ ꯉꯁꯥꯏꯒꯤ ꯏꯃꯥ, ꯃꯩꯇꯩ ꯏꯃꯥ ꯊꯥꯕꯗꯨꯗꯤ, ꯃꯩꯇꯩ ꯏꯃꯥ ꯊꯥꯕꯗꯨ ꯀꯗꯥꯏ ꯆꯠꯈ꯭ꯔꯦ? ꯃꯩꯇꯩ ꯏꯃꯥ ꯊꯥꯕ ꯁꯤ ꯂꯩꯔꯦ꯫ ꯄꯥꯔꯤꯅꯣ, 4 ꯌꯧꯈ꯭ꯔꯦꯀꯣ꯫ ꯃꯩꯇꯩ ꯏꯃꯥ ꯊꯥꯕꯁꯦ꯫ ꯑꯣꯀꯦ, ꯃꯩꯇꯩ ꯏꯃꯥ ꯊꯥꯕꯁꯦ ꯁꯤꯗꯁꯨ ꯑꯃ ꯂꯩꯔꯦ꯫ ꯃꯩꯇꯩ ꯏꯃꯥ ꯊꯥꯕꯁꯦ ꯍꯥꯏꯗꯤ ꯍꯥꯗ ꯁꯅꯥ ꯄꯨꯡꯉꯌꯣ ꯀꯣ, ꯍꯥꯗ ꯁꯅꯥ ꯄꯨꯡꯉꯌꯣ ꯄꯂꯦꯝ ꯂꯥꯏꯌꯦꯛ ꯇꯔꯦꯠꯅꯨ ꯀꯣ꯫ ꯂꯥꯏꯌꯦꯛ ꯍꯥꯏꯕꯗꯤ ꯀꯩꯅꯣ? ꯑꯩꯈꯣꯏꯒꯤ ꯁꯤꯝꯕꯣꯜ ꯑꯣꯏꯔꯁꯨ ꯌꯥꯏꯀꯣ꯫ ꯇꯔꯦꯠꯅꯨ ꯍꯥꯏꯕꯗꯤ ꯑꯩꯈꯣꯏꯒꯤ ꯃꯅꯤꯄꯨꯔꯒꯤ ꯌꯦꯛ ꯁꯂꯥꯏ ꯇꯔꯦꯠꯇꯣ꯫ ꯌꯦꯛ ꯁꯂꯥꯏ ꯇꯔꯦꯠꯇꯣ꯫ ꯌꯦꯛ ꯁꯂꯥꯏ ꯇꯔꯦꯠꯁꯦ꯫ ꯃꯤꯅꯤꯡꯗꯤ ꯄꯂꯦꯝ ꯏꯃꯥ ꯃꯅꯤꯄꯨꯔꯁꯤꯗ ꯂꯩꯔꯤꯕ ꯑꯩꯈꯣꯏꯒꯤ ꯌꯦꯛ ꯁꯂꯥꯏ ꯇꯔꯦꯠ ꯄꯨꯝꯅꯃꯛꯁꯤꯅꯦ ꯃꯥꯅ ꯍꯥꯏꯔꯤꯁꯦꯀꯣ꯫ ꯍꯥꯗ ꯁꯅꯥ ꯄꯨꯡꯉꯌꯣ ꯀꯣ, ꯌꯦꯛ ꯁꯂꯥꯏ ꯇꯔꯦꯠ ꯄꯨꯝꯅꯃꯛꯁꯦ ꯑꯩꯈꯣꯏꯒꯤ ꯁꯤꯁꯤꯅ ꯈꯨꯟꯗꯥꯔꯤꯕ ꯂꯝ ꯍꯥꯏꯅ ꯂꯥꯎꯊꯣꯛꯏꯅꯦꯕꯀꯣ꯫ ꯑꯗꯨ ꯇꯥꯔꯗꯤ 5 ꯁꯨꯔꯦꯀꯣ ꯁꯤꯁꯤꯅ꯫ ꯊꯧꯒꯥꯏꯅꯤꯡꯉꯥꯏ ꯑꯣꯏꯗꯕ꯭ꯔꯥ? ꯊꯧꯒꯟꯅꯤꯡꯉꯥꯏ, ꯊꯧꯒꯟꯅꯤꯡꯉꯥꯏ ꯍꯥꯏꯗꯣꯏꯅꯦ, ꯁꯣꯔꯤ꯫ ꯊꯧꯒꯟꯅꯤꯡꯉꯥꯏ ꯑꯣꯏꯗꯕ꯭ꯔꯥ? ꯊꯧꯒꯜꯂꯛꯄꯗ, ꯊꯧꯒꯟꯕ ꯍꯥꯏꯕꯗꯤ ꯑꯩꯈꯣꯏꯒꯤ ꯊꯕꯛ ꯇꯧꯕꯤꯕꯗꯨꯅꯤꯀꯣ꯫ ꯑꯗꯨꯗꯣ ꯊꯧꯒꯟꯅꯤꯡꯉꯥꯏ ꯑꯣꯏꯗꯕ꯭ꯔꯥ ꯍꯥꯏꯕꯗꯤ ꯑꯩꯈꯣꯏꯒꯤ ꯏꯃꯥ ꯂꯩꯕꯥꯛꯁꯤꯒꯤꯗꯃꯛꯇ ꯏꯁꯩ ꯁꯩꯔꯦꯡ ꯀꯔꯤ ꯀꯔꯥꯁꯦ ꯏꯅꯤꯡꯉꯥꯏ, ꯏꯔꯨ ꯂꯥꯎ ꯑꯃꯨꯛ ꯍꯥꯏꯅꯦꯕꯀꯣ, ꯑꯃꯨꯛ ꯍꯤꯡꯒꯠꯂꯛꯑꯒ ꯏꯔꯨ ꯂꯥꯎ ꯍꯥꯏꯅꯦꯕꯀꯣ꯫ ꯃꯤꯅꯤꯡꯁꯦ꯫ ꯁꯤꯗꯤ ꯀꯌꯥ ꯁꯨꯔꯦ? 7, 8 ꯁꯨꯔꯦꯀꯣ꯫ ꯑꯗꯒꯤ ꯅꯔꯣꯏ ꯅꯅꯥꯎ ꯈꯤꯕꯤꯛꯅ ꯀꯣ, ꯅꯔꯣꯏ ꯅꯅꯥꯎ ꯍꯥꯏꯗꯤ ꯑꯩꯈꯣꯏꯒꯤ ꯍꯧꯖꯤꯛꯀꯤ ꯏꯃꯥꯟꯅꯕ ꯀꯣ, ꯏꯃꯥꯟꯅꯕ, ꯏꯅꯥꯎꯄꯥ ꯈꯤꯕꯤꯛꯅ, ꯃꯣꯏ ꯄꯨꯝꯅꯃꯛꯅ ꯀꯣ, ꯄꯂꯦꯝ ꯈꯣꯝꯂꯥꯡ ꯋꯥꯏꯅ ꯋꯥꯏ ꯀꯣ, ꯄꯂꯦꯝ ꯏꯃꯥꯒꯤ ꯍꯥꯏꯗꯤ ꯈꯣꯝꯂꯥꯡ ꯂꯃꯟ, ꯍꯥꯏꯗꯤ ꯁꯤꯡꯅꯕꯒꯤꯗꯃꯛꯇ ꯈꯣꯝꯂꯥꯡ ꯂꯃꯟ, ꯑꯩꯈꯣꯏꯁꯦ ꯈꯣꯝꯂꯥꯡ ꯂꯃꯟꯅ ꯆꯥꯎꯔꯛꯄ ꯉꯥꯛꯇꯅꯤꯀꯣ꯫ ꯄꯂꯦꯝ ꯏꯃꯥꯒꯤ ꯈꯣꯝꯂꯥꯡꯁꯦ ꯊꯛꯑꯕ ꯃꯇꯨꯡꯗ ꯆꯥꯎꯔꯛꯏ ꯉꯥꯛꯇꯅꯤ꯫ ꯑꯗꯨꯗꯨꯅꯤꯀꯣ ꯋꯥꯏꯅꯋꯥꯏ ꯍꯥꯏꯁꯦ, ꯄꯂꯦꯝ ꯈꯣꯝꯂꯥꯡ ꯋꯥꯏꯅꯋꯥꯏ, ꯈꯣꯝꯂꯥꯡ ꯂꯃꯟ ꯁꯤꯡꯅꯤꯡꯉꯥꯏ꯫ ꯑꯗꯨꯃꯥꯏꯅ ꯆꯥꯎꯔꯛꯈꯤꯕ ꯏꯃꯥꯒꯤ ꯇꯝꯄꯥꯛꯇ ꯆꯥꯎꯔꯛꯈꯤꯕ, ꯏꯃꯥꯒꯤ ꯈꯣꯝꯂꯥꯡꯗꯒꯤ ꯆꯥꯎꯔꯛꯈꯤꯕ ꯑꯩꯈꯣꯏꯁꯦ ꯈꯣꯝꯂꯥꯡ ꯂꯃꯟ ꯁꯤꯡꯅꯤꯡꯉꯥꯏ, ꯁꯤꯡꯅꯕꯒꯤꯗꯃꯛꯇꯀꯣ, ꯈꯣꯝꯂꯥꯡ ꯂꯃꯟ ꯁꯤꯡꯅꯤꯡꯉꯥꯏ ꯌꯥꯡꯗꯧ ꯂꯝꯕꯤ ꯆꯤꯡꯅꯋꯥꯏ꯫ ꯇꯣ, ꯌꯥꯡꯗꯧ ꯍꯥꯏꯗꯤ ꯂꯝꯕꯤꯗꯨꯅꯤꯀꯣ꯫ ꯑꯁꯤꯁꯨ ꯂꯝꯕꯤ ꯑꯅꯤꯅꯤ ꯆꯞ ꯃꯥꯟꯅꯩꯀꯣ꯫ ꯌꯥꯡꯗꯧ ꯍꯥꯏꯁꯤꯁꯨ ꯂꯝꯕꯤꯅꯤ, ꯂꯝꯕꯤ ꯍꯥꯏꯁꯤꯁꯨ ꯂꯝꯕꯤ ꯑꯣꯏꯔꯦꯀꯣ꯫ ꯆꯤꯡꯅꯋꯥꯏ, ꯑꯃꯅ ꯑꯔꯤꯕꯅꯤ, ꯑꯃꯅ ꯑꯅꯧꯕꯅꯦꯕꯀꯣ꯫ ꯆꯤꯡꯅꯋꯥꯏ ꯍꯥꯏꯗꯤ ꯀꯩꯅꯣ, ꯋꯤꯁ ꯗꯥꯏꯔꯦꯛꯁꯟ ꯈꯪꯗ꯭ꯔꯦꯕꯀꯣ꯫ ꯋꯤꯁ ꯗꯥꯏꯔꯦꯛꯁꯟ, ꯂꯝꯕꯦꯟꯗꯣ ꯈꯪꯗ꯭ꯔꯦꯕ ꯀꯣ꯫ ꯍꯥꯏꯗꯤ ꯏꯃꯥꯒꯤ ꯂꯃꯟ ꯁꯤꯡꯅꯕꯒꯤꯗꯃꯛꯇꯀꯣ, ꯏꯃꯥꯒꯤ ꯂꯃꯟ ꯁꯤꯡꯅꯕꯒꯤꯗꯃꯛꯇ, ꯈꯣꯝꯂꯥꯡ ꯂꯃꯟ ꯁꯤꯡꯅꯕꯒꯤꯗꯃꯛꯇ ꯆꯠꯅꯕꯗ ꯂꯝꯕꯦꯟꯗꯣ ꯀꯔꯝꯕꯗꯅꯣ, ꯀꯔꯝꯕ ꯗꯥꯏꯔꯦꯛꯁꯟꯗꯅꯣ ꯈꯪꯗ꯭ꯔꯦ ꯁꯤꯅꯦꯕꯀꯣ꯫ ꯅꯤꯡꯁꯥ ꯅꯪ ꯅꯤꯡꯍꯜ ꯐꯝꯗꯦꯡꯅ ꯀꯣ, ꯐꯝꯗꯦꯡꯅ ꯍꯥꯏꯕꯗꯤ ꯑꯩꯈꯣꯏꯒꯤ ꯊꯨꯅ ꯍꯣꯟꯕꯗꯨꯅꯤꯀꯣ, ꯐꯝꯗꯦꯡꯅ ꯀꯣ꯫ ꯅꯤꯡꯁꯥ ꯅꯤꯡꯍꯜ ꯅꯣꯡ ꯊꯕꯦꯠ ꯊꯕꯦꯠ ꯍꯣꯟꯕꯗꯣ, ꯍꯥꯏꯗꯤ ꯊꯕꯦꯠ ꯊꯕꯦꯠ, ꯊꯕꯦꯠ ꯊꯕꯦꯠ, ꯊꯕꯦꯠ ꯊꯕꯦꯠ ꯍꯣꯟꯕꯁꯦ, ꯊꯕꯦꯠ ꯊꯕꯦꯠ ꯀꯣ ꯍꯣꯟꯕ꯫ ꯐꯝꯗꯦꯡꯅ, ꯑꯩꯈꯣꯏꯒꯤ ꯀꯩꯅꯣ, ꯅꯤꯡꯊꯤꯅ ꯁꯣꯔꯗꯣ ꯐꯖꯅ ꯍꯣꯜꯂꯨꯒ ꯍꯥꯏꯕ ꯃꯇꯝꯗ, "ꯍꯦ, ꯐꯝꯗꯦꯡꯉꯨꯅꯦ" ꯀꯥ ꯍꯥꯏꯕ ꯑꯗꯨꯝ ꯇꯥꯏꯀꯣ꯫ ꯑꯗꯣ ꯅꯤꯡꯁꯥ ꯅꯤꯡꯍꯜ ꯐꯝꯗꯦꯡꯅꯨ ꯍꯥꯏꯁꯦꯀꯣ, ꯐꯝꯗꯦꯡꯅ ꯍꯥꯏꯗꯤ ꯊꯕꯦꯠ ꯊꯕꯦꯠ ꯍꯣꯜꯂꯒ ꯂꯩꯔꯦ, ꯍꯣꯜꯂꯒ ꯍꯥꯏꯗꯣ ꯊꯕꯦꯠ ꯊꯕꯦꯠ ꯍꯣꯟꯕ ꯍꯥꯏꯗꯣꯏꯅꯦ꯫ ꯑꯩꯁꯦ ꯀꯃꯥꯏꯅ ꯇꯧꯕꯅꯣ ꯈꯪꯗꯦ꯫ ꯍꯣꯟꯕ꯫ ꯍꯣꯟꯕ ꯀꯣ, ꯊꯕꯦꯠ ꯊꯕꯦꯠ ꯍꯣꯟꯕ꯫ ꯏꯌꯥꯝꯕꯒꯤ ꯍꯥꯏꯗꯣꯏꯅꯦꯀꯣ ꯁꯤꯁꯦ꯫ ꯁꯤꯗꯩꯁꯤꯗ ꯏꯟꯚꯔꯇꯦꯠ ꯀꯣꯃꯥ ꯑꯃ ꯂꯩ꯫ ꯏꯌꯥꯝꯕ ꯈꯣꯡꯒꯨꯜ ꯃꯥꯖꯩ, ꯏꯌꯥꯝꯕꯒꯤ, ꯑꯗꯨꯅ ꯃꯥꯏ ꯗꯥꯏꯔꯦꯛꯁꯟꯗꯣ ꯈꯪꯗ꯭ꯔꯦ, ꯂꯝꯕꯦꯟꯁꯦ ꯈꯪꯗ꯭ꯔꯦ꯫ ꯑꯗꯨꯗꯨꯅ ꯁꯣꯔꯁꯦ ꯊꯕꯦꯠ ꯊꯕꯦꯠ ꯍꯣꯜꯂꯒ, "ꯑꯦ, ꯏꯌꯥꯝꯕꯁꯤꯡꯅ ꯆꯠꯈꯤꯕ ꯂꯝꯕꯦꯟꯗꯣ ꯀꯗꯥꯏꯗꯅꯣ?" ꯍꯥꯏꯅ ꯊꯤꯖꯩ ꯁꯤꯅꯦꯕꯀꯣ꯫ ꯏꯌꯥꯝꯕꯒꯤ ꯈꯣꯡꯒꯨꯜ ꯃꯥꯖꯩꯀꯣ꯫ ꯂꯝꯖꯤꯡꯅꯤꯉꯥꯏ ꯑꯣꯏꯗꯕ꯭ꯔꯥ ꯂꯝꯖꯤꯡꯂꯈꯣꯗ ꯇꯨ ꯀꯣ꯫ ꯁꯤꯗꯁꯨ ꯁꯤꯗꯁꯨ ꯅꯔꯣꯏ ꯅꯔꯥꯎ, ꯈꯨꯕꯤꯛꯅ, ꯄꯂꯦꯝ ꯈꯣꯡꯂꯥꯡ, ꯋꯥꯏꯅ ꯋꯥꯏ, ꯈꯣꯝꯂꯥꯡ ꯂꯃꯟ, ꯁꯤꯡꯅꯨꯡꯉꯥꯏ, ꯌꯥꯡꯗꯧ ꯂꯝꯕꯤ, ꯆꯤꯡꯅ ꯋꯥꯏ, ꯅꯤꯡꯁꯥ ꯅꯤꯡꯍꯜ, ꯐꯝꯗꯦꯡꯅ꯫ ꯁꯤꯗꯩꯁꯤꯗ ꯀꯕꯤꯁꯤꯡꯗꯨꯒꯤ ꯀꯦꯔꯦꯛꯇꯔꯤꯁꯇꯤꯛ ꯗꯤꯁꯀ꯭ꯔꯤꯞꯁꯟ ꯑꯃꯁꯨ ꯁꯤꯗꯩꯁꯤꯗ ꯁꯩꯊꯥꯔꯤꯀꯣ꯫ ꯀꯕꯤꯒꯤ ꯗꯤꯁꯀ꯭ꯔꯤꯞꯁꯟ ꯁꯤꯗꯁꯨ ꯂꯩꯔꯦꯀꯣ꯫ ꯋꯥꯡꯂꯣꯏ ꯐꯨꯔꯨ ꯃꯤꯔꯥ ꯆꯩꯖꯤꯡ ꯂꯣꯏꯅ ꯋꯥꯏ, ꯄꯂꯦꯝ ꯅꯨꯡꯁꯤ ꯃꯤꯡꯒꯧꯔꯣ ꯀꯣ꯫ ꯑꯗꯨ ꯁꯤꯁꯨ ꯍꯥꯏꯗꯤ ꯐꯥꯏꯚ, ꯁꯤꯛꯁ ꯁꯨꯔꯦꯀꯣ꯫ ꯁꯤꯅ ꯀꯕꯤꯁꯤꯡꯗꯨꯅ ꯁꯩꯊꯥꯕꯅꯤ꯫ ꯀꯕꯤꯁꯦ ꯑꯅꯤꯃꯛꯇꯅꯦꯀꯣ ꯑꯩꯅ ꯑꯗꯨꯝ ꯁꯤꯗ ꯍꯥꯞꯆꯜꯂꯦꯀꯣ꯫ ꯍꯥꯏꯗꯤ ꯀꯕꯤꯁꯦ ꯂꯩꯈꯤꯗ꯭ꯔꯕ ꯀꯕꯤꯁꯤꯡꯗꯨꯁꯨ, ꯑꯗꯨꯒ ꯍꯤꯡꯍꯧꯔꯤꯕ ꯀꯕꯤꯁꯤꯡꯁꯤꯗꯁꯨ ꯗꯤꯁꯀ꯭ꯔꯥꯏꯕ ꯇꯧꯕ ꯑꯣꯏꯅ ꯑꯗꯨꯝ ꯂꯩ꯫ ꯑꯗꯨ ꯍꯌꯦꯡ ꯄꯩꯈꯥ ꯃꯅꯨꯡꯗꯗꯤ ꯁꯤꯁꯦ ꯈꯟꯇꯣꯛꯑꯣꯀꯣ꯫ ꯍꯥꯏꯗꯤ ꯁꯤꯁꯤꯅ ꯀꯕꯤꯁꯤꯡ ꯗꯤꯁꯀ꯭ꯔꯥꯏꯕ ꯇꯧꯕꯅꯤ, ꯁꯤꯁꯤꯅ ꯀꯩꯅꯣ ꯇꯧꯕꯅꯤ ꯈꯣꯠꯄꯅꯤ ꯍꯥꯏꯗꯨꯗꯤ ꯏꯁꯥꯅ ꯈꯟꯗꯣꯛꯑꯣ꯫ ꯄꯨꯂꯞ ꯁꯤꯒꯤ ꯁꯩꯔꯦꯡ ꯄꯨꯂꯞꯁꯤ ꯏꯗꯧ ꯅꯠꯇꯦꯀꯣ꯫ ꯍꯌꯦꯡ ꯄꯩꯈꯥꯗꯗꯤ ꯑꯩꯈꯣꯏꯒꯤ ꯀꯕꯤꯁꯤꯡꯁꯤꯕꯨ ꯀꯅꯥ ꯀꯃꯥꯏꯅ ꯍꯥꯏ? ꯀꯕꯤ ꯆꯩꯖꯤꯡ ꯈꯨꯃꯥꯕ ꯍꯥꯏꯅ ꯍꯥꯏ꯫ ꯑꯗꯒꯤ ꯀꯩꯅꯣ, ꯀꯕꯤ ꯂꯦꯝꯍꯧꯔꯤꯕ, ꯂꯩꯍꯧꯔꯤꯕ, ꯍꯤꯡꯍꯧꯔꯤꯕ ꯀꯕꯤꯁꯤꯡꯁꯤꯕꯨ ꯀꯃꯥꯏꯅ ꯍꯥꯏ? ꯅꯔꯣꯏ ꯅꯅꯥꯎ ꯍꯥꯏꯅ ꯍꯥꯏ ꯀꯣ꯫ ꯁꯨꯃꯥꯏꯅ ꯍꯥꯏꯗꯤ ꯈꯔ ꯈꯔ ꯋꯥꯔꯗ ꯈꯔ ꯈꯔꯗꯤ ꯍꯥꯞꯄꯒ, ꯑꯗꯨꯒ ꯃꯣꯏꯅ ꯇꯧꯕ ꯍꯥꯏꯗꯤ ꯈꯣꯝꯂꯥꯡ ꯂꯃꯟ ꯁꯤꯡꯕ ꯉꯝꯗ ꯅꯨꯡꯁꯥ ꯊꯕꯦꯠ ꯊꯕꯦꯠ ꯍꯣꯜꯂꯒ ꯀꯣꯏꯆꯦꯟ ꯆꯦꯜꯂꯒ ꯂꯩ ꯀꯥꯏ ꯍꯥꯏꯗꯣꯏꯅꯦꯕ꯫ ꯍꯥꯏꯗꯤ ꯖꯁ ꯑꯟꯁꯥꯔꯗ ꯏꯔꯛꯄ ꯃꯇꯝꯗꯗꯤ ꯐꯖꯕ ꯂꯣꯟꯗꯥꯗꯣ ꯈꯔ ꯑꯥꯔꯊꯗꯣ ꯍꯟꯗꯣꯛꯑꯒ ꯏꯕꯤꯔꯝꯃꯣꯕꯀꯣ꯫ ꯑꯗꯨꯒ ꯈꯔ ꯈꯔ ꯃꯥꯒꯤ ꯋꯥꯔꯗꯁꯤꯡꯁꯤꯗꯤ ꯈꯔ ꯈꯔ ꯐꯥꯖꯤꯜꯂꯒ ꯑꯗꯨꯝ ꯆꯠꯈ꯭ꯔꯣꯕꯀꯣ꯫ ꯈꯔ ꯈꯔ ꯍꯥꯏꯗꯤ ꯑꯃꯨꯛꯁꯨ ꯑꯃꯨꯛ ꯄꯨꯔꯥ ꯑꯥꯔꯊ ꯍꯟꯗꯣꯛꯑꯒ ꯄꯨꯂꯞ ꯄꯨꯟꯅ ꯏꯕꯗꯁꯨ ꯑꯃꯨꯛ ꯐꯖꯗꯦꯕꯀꯣ꯫ ꯁꯤꯗꯩꯁꯤꯗ ꯑꯩꯈꯣꯏꯒꯤ ꯇꯦꯡꯊꯥ ꯅꯥꯎꯔꯦꯝꯕꯤꯒꯤ, ꯇꯦꯡꯊꯥ ꯅꯥꯎꯔꯦꯝꯕꯤꯁꯦ ꯀꯌꯥ ꯁꯨꯈ꯭ꯔꯦ? ꯇꯦꯡꯊꯥ ꯅꯥꯎꯔꯦꯝꯕꯤꯁꯦ ꯑꯩꯠ ꯁꯨꯈ꯭ꯔꯦ꯫ ꯁꯤꯗ ꯅꯥꯏꯟ ꯁꯨꯕ ꯑꯃ ꯂꯩꯔꯦ꯫ ꯍꯥꯗ ꯁꯅꯥ ꯄꯨꯡꯌꯦꯜꯍꯧ, ꯌꯦꯜꯍꯧ ꯑꯉꯥꯡ ꯄꯥꯟꯊꯣꯏꯅꯨ꯫ ꯁꯤꯁꯤꯅ ꯉꯁꯥꯏꯒꯤ ꯃꯅꯤꯄꯨꯔꯤ ꯏꯃꯥꯕꯨ ꯁꯩꯊꯥꯕꯗꯨꯅꯤꯀꯣ꯫ ꯍꯥꯗ ꯁꯅꯥ ꯄꯨꯡꯌꯦꯜ, ꯌꯦꯜꯍꯧ ꯑꯉꯥꯡ ꯄꯥꯟꯊꯣꯏꯅꯨ ꯀꯣ꯫ ꯌꯦꯜꯍꯧ ꯑꯉꯥꯡ ꯄꯥꯟꯊꯣꯏꯅꯨ꯫ ꯍꯦꯛ ꯅꯣꯡꯉꯥꯜꯂꯛꯄ ꯃꯇꯝꯗ, ꯅꯣꯔꯠ ꯏꯁꯇꯗꯤ ꯅꯣꯡꯉꯥꯟꯕ ꯃꯇꯝꯗ ꯄꯨꯡꯉꯥꯟ ꯉꯥꯜꯂꯦ, ꯀꯩꯅꯣ ꯇꯧꯋꯤꯗꯅ, ꯚꯥꯔꯠꯇꯁꯨ ꯅꯣꯡꯉꯥꯟꯕ ꯏꯍꯥꯟ ꯍꯥꯟꯅ ꯉꯥꯜꯂꯤꯗꯅ꯫ ꯑꯦꯟ ꯑꯣꯜꯁꯣ ꯂꯥꯏꯛ ꯑꯩꯈꯣꯏꯒꯤ ꯅꯣꯡꯉꯥꯜꯂꯛꯄ ꯃꯇꯝꯗ ꯄꯨꯡ ꯐ ꯐꯖꯕꯗꯣ, ꯌꯦꯜꯍꯧ ꯍꯥꯏꯕꯗꯤ ꯌꯦꯟ ꯍꯧꯔꯛꯄ ꯑꯣꯔ ꯅꯣꯡꯉꯥꯜꯂꯛꯄ, ꯑꯉꯥꯡ ꯍꯥꯏꯕꯅꯤꯀꯣ꯫ ꯑꯉꯥꯟ, ꯑꯉꯥꯟ ꯍꯥꯏꯗꯣꯏꯅꯤꯀꯣ꯫ ꯑꯉꯥꯟ, ꯁꯣꯔꯤ, ꯑꯉꯥꯜ ꯀꯣ꯫ ꯌꯦꯜꯍꯧ ꯑꯉꯥꯜ ꯄꯥꯟꯊꯣꯏꯅꯨ, ꯍꯥꯏꯗꯤ ꯄꯥꯟꯊꯣꯏꯕꯤꯒꯤ ꯂꯝꯗꯝꯅꯤ꯫ ꯑꯗꯣ ꯄꯥꯟꯊꯣꯏꯕꯤꯗꯧꯅ ꯉꯥꯜꯂꯦ꯫ ꯌꯦꯜꯍꯧ ꯑꯉꯥꯜ ꯄꯥꯟꯊꯣꯏ, ꯌꯦꯟ ꯍꯧꯔꯛꯄꯗ ꯉꯥꯟꯕꯗꯣ ꯑꯗꯨꯝ ꯄꯥꯟꯊꯣꯏꯕꯤꯅ ꯉꯥꯟꯕꯒ ꯍꯥꯏꯐꯦꯠ ꯆꯥꯡꯗꯝꯅꯔꯤꯅꯤꯀꯣ꯫ ꯑꯗꯣ ꯌꯦꯜꯍꯧ ꯑꯉꯥꯜ ꯄꯥꯟꯊꯣꯏꯅ, ꯅꯣꯡ ꯍꯦꯛ ꯉꯥꯜꯂꯛꯄ ꯄꯥꯟꯊꯣꯏꯕꯤꯗꯧꯅ ꯉꯥꯜꯂꯦ ꯍꯥꯏꯅꯦꯀꯣ꯫ ꯑꯗꯨꯗꯨ ꯗꯤꯁꯀ꯭ꯔꯤꯞꯁꯟꯅꯤ꯫ ꯉꯁꯥꯏꯒꯤ ꯀꯌꯥ ꯁꯨꯈ꯭ꯔꯦ ꯃꯅꯤꯄꯨꯔꯤ ꯏꯃꯥ ꯁꯩꯊꯥꯕꯗꯣ? ꯐꯥꯏꯚ ꯁꯨꯈ꯭ꯔꯦ꯫ ꯁꯤꯛꯁ, ꯁꯤꯁꯨ ꯁꯤꯛꯁꯅꯤ꯫ ꯃꯃꯤꯡꯗꯅ ꯉꯁꯥꯏ ABCꯅ ꯆꯠꯈꯤꯕꯗꯣ ꯀꯥꯏ ꯌꯧꯈ꯭ꯔꯦ? ꯄꯥꯟꯊꯣꯏꯕꯤꯒꯤ ꯂꯝꯗꯝꯅꯤ, ꯄꯥꯟꯊꯣꯏꯅꯨ ꯍꯥꯏꯅ ꯑꯃꯁꯨ ꯂꯩꯔꯤꯕ, DE ꯆꯠꯈ꯭ꯔꯦ꯫ ꯄꯥꯟꯊꯣꯏꯅꯨ, DE, ꯁꯤꯗꯅ F ꯂꯩꯔꯦ, ꯄꯥꯟꯊꯣꯏꯅꯨ꯫ ꯄꯥꯟꯊꯣꯏꯅꯨꯁꯦ Fꯅꯤꯀꯣ, this is F꯫ Okay, ꯃꯃꯤꯡꯗꯁꯨ ꯃꯌꯥꯝ ꯑꯃ ꯂꯩꯔꯦꯀꯣ꯫ This is filled with a lot of points. ꯃꯤꯡꯒꯧꯅꯤꯡꯉꯥꯏ ꯑꯣꯏꯗꯕ꯭ꯔꯥ, ꯃꯤꯡꯒꯧꯔꯛꯈꯣꯗ꯭ꯔꯥ? ꯃꯤꯡꯒꯧꯅꯤꯡꯉꯥꯏ ꯑꯣꯏꯗꯕ꯭ꯔꯥ, ꯃꯤꯡꯒꯧꯔꯛꯈꯣꯗ꯭ꯔꯥ? This is also lamentation wordꯅꯤꯀꯣ꯫ ꯃꯤꯡꯒꯧꯕ ꯀꯥꯏꯁꯦꯀꯣ, ꯃꯤꯡꯒꯧꯅꯤꯡꯉꯥꯏ ꯑꯣꯏꯗꯕ꯭ꯔꯥ? ꯀꯧꯔꯣ, ꯄꯥꯟꯊꯣꯏꯕꯤꯒꯤ ꯂꯝꯗꯝ, ꯌꯦꯜꯍꯧ ꯑꯉꯥꯟ ꯉꯥꯟꯊꯣꯔꯛꯄ ꯃꯇꯝꯗ ꯄꯨꯡꯉꯥꯟ ꯉꯥꯟꯕ ꯄꯥꯟꯊꯣꯏꯕꯤꯒꯤ ꯂꯝꯗꯝꯅꯤ ꯍꯥꯏꯅ ꯀꯧꯔꯣ ꯂꯥꯛꯑꯣ ꯀꯣ, ꯀꯕꯤ ꯂꯩꯈꯤꯗ꯭ꯔꯕ ꯀꯕꯤ ꯃꯌꯥꯝ ꯅꯣꯏꯕꯨ ꯑꯃꯨꯛ ꯍꯤꯡꯒꯠꯂꯛꯑꯣ ꯂꯥꯛꯑꯣ ꯍꯥꯏꯅꯤꯀꯣ꯫ ꯑꯗꯨꯗꯨꯅ ꯁꯤꯅ 9, ꯁꯤꯅ 10꯫ ꯌꯥꯝꯕ ꯆꯩꯖꯤꯡꯕ ꯁꯩꯔꯥꯡ, ꯁꯩꯔꯦꯡ ꯍꯥꯏꯗꯣꯏꯅꯦ ꯁꯦ, ꯁꯣꯔꯤ, ꯁꯩꯔꯦꯡ ꯈꯨꯃꯥꯕ ꯀꯣ꯫ ꯃꯥꯂꯪꯅꯤꯡꯉꯥꯏ ꯑꯣꯏꯗꯕ꯭ꯔꯥ? ꯃꯥꯂꯪꯕ ꯍꯥꯏꯗꯤ ꯀꯩꯅꯣ ꯀꯣ? ꯃꯥꯂꯪꯕ ꯍꯥꯏꯗꯤ ꯑꯩꯈꯣꯏꯒꯤ ꯑꯃꯨꯛ ꯃꯥꯂꯪ ꯄꯥꯟꯁꯤꯗ ꯂꯥꯛꯑꯣ ꯍꯥꯏꯕꯅꯦ꯫ ꯃꯥꯂꯪ ꯍꯥꯏꯕꯗꯤ ꯇꯥꯏꯕꯪꯁꯤꯅꯦꯕꯀꯣ, ꯇꯥꯏꯕꯪ, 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 ꯇꯥꯏꯕꯪ ꯍꯥꯏꯕꯗꯤ ꯇꯥꯏꯕꯪ ꯃꯥꯂꯪ ꯍꯥꯏ ꯀꯥꯏꯁꯦꯀꯣ, ꯇꯥꯏꯕꯪ ꯄꯥꯟꯁꯤꯅꯦꯕꯀꯣ, ꯇꯥꯏꯕꯪ ꯄꯥꯟꯁꯦ, ꯇꯥꯏꯕꯪ ꯄꯥꯟ ꯍꯥꯏꯕꯗꯤ ꯑꯩꯈꯣꯏꯒꯤ ꯄ꯭ꯔꯤꯊꯤꯕꯤ, ꯑꯥꯔꯊꯁꯦꯀꯣ꯫ ꯇꯥꯏꯕꯪ ꯄꯥꯟꯗ ꯑꯃꯨꯛ ꯍꯜꯂꯛꯑꯣ ꯍꯥꯏꯕꯅꯦ, ꯃꯥꯂꯪꯅꯤꯡꯉꯥꯏ ꯍꯤꯡꯒꯠꯂꯛꯑꯣ ꯍꯥꯏꯕꯅꯦꯕꯀꯣ, ꯍꯤꯡꯒꯠꯂꯛꯑꯣ ꯍꯥꯏꯕꯅꯦ꯫ ꯍꯤꯡꯒꯠꯂꯛꯎ ꯀꯣ꯫ ꯑꯣꯏꯗꯕ꯭ꯔꯥ? ꯍꯥꯏꯗꯤ ꯇꯥꯏꯕꯪ ꯄꯥꯟꯁꯤꯗ ꯑꯃꯨꯛ ꯂꯥꯛꯅꯤꯡꯗ꯭ꯔꯕ꯭ꯔꯥ? ꯂꯥꯛꯑꯣ ꯍꯥꯏꯕꯅꯦ꯫ ꯅꯣꯡꯒꯨꯝꯂꯛꯈꯣꯗ ꯍꯥꯏꯁꯤꯅ ꯂꯥꯁꯇ ꯂꯣꯏꯁꯜꯂꯦꯀꯣ꯫ ꯁꯤꯁꯨ ꯂꯦꯃꯦꯟꯇꯦꯁꯟꯅꯤ꯫ ꯂꯦꯃꯦꯟꯇꯦꯁꯟꯒꯤ ꯋꯥꯔꯗ ꯑꯔꯣꯏꯕꯗ ꯑꯃ ꯑꯗꯨꯝ ꯍꯥꯞꯆꯜꯂꯦ, 11 ꯁꯨꯔꯦ꯫ ꯌꯦꯡꯉꯣ, ꯑꯗꯨ ꯑꯣꯏꯇꯥꯔꯗꯤ ꯁꯤꯒꯤ, ꯍꯥꯏꯗꯤ ꯃꯥꯅ ꯀꯃꯥꯏꯅ ꯂꯦꯃꯦꯟꯇꯦꯁꯟꯁꯦ ꯀꯃꯥꯏꯅ ꯇꯧꯏ ꯍꯥꯏꯕꯗꯨꯃ ꯁꯨꯃꯥꯏꯅ ꯃꯊꯪ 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 11 ꯂꯩꯔꯦꯀꯣ꯫ ꯑꯗꯒꯤ ꯃꯤ ꯀꯩꯅꯣ, ꯏꯃꯥ, ꯑꯩꯈꯣꯏꯒꯤ ꯃꯩꯇꯩ ꯏꯃꯥ, ꯃꯩꯇꯩ ꯂꯩꯃ, ꯑꯣꯔ ꯁꯣꯔꯤ, ꯀꯩꯅꯣ, ꯃꯅꯤꯄꯨꯔꯁꯤꯕꯨ ꯀꯔꯤ ꯍꯥꯏꯅ ꯁꯩꯊꯥꯏ? ꯑꯍꯥꯟꯕꯗ ꯄꯥꯟꯊꯣꯏꯅꯨ, ꯅꯠꯇꯦ, ꯁꯣꯔꯤ, ꯑꯔꯣꯏꯕꯒꯤꯁꯦ ꯁꯤꯗꯩꯁꯤꯗ ꯄꯥꯟꯊꯣꯏꯅꯨ ꯍꯥꯏꯅ ꯁꯩꯊꯥꯔꯦ ꯀꯣ꯫ ꯁꯤꯗ ꯂꯩꯇ꯭ꯔꯕ? ꯂꯩꯇ꯭ꯔꯦ꯫ ꯑꯗꯒꯤ ꯁꯤꯗꯁꯨ ꯂꯩꯇ꯭ꯔꯦ꯫ ꯑꯁꯤꯗꯁꯨ ꯄꯂꯦꯝ ꯂꯩꯌꯦꯛ ꯇꯔꯦꯠꯅꯨ ꯍꯥꯏꯅ ꯁꯤꯗꯁꯨ ꯑꯃ ꯂꯩꯔꯦ꯫ ꯑꯣꯀꯦ, ꯁꯤꯗꯁꯨ ꯑꯃ ꯂꯩꯔꯦ꯫ ꯉꯁꯥꯏꯒꯤꯗꯣ ꯁꯤꯗꯩꯗ ꯄꯂꯦꯝ ꯂꯩꯌꯦꯛ ꯇꯔꯦꯠ, F ꯂꯩꯔꯦ, ꯁꯤꯗ G ꯑꯣꯏꯍꯜꯂꯒꯦꯀꯣ, ꯁꯤꯗꯩꯁꯤꯗ G ꯀꯣ, G, G꯫ ꯃꯃꯤꯡ ꯇꯔꯦꯠꯅꯤꯀꯣ ꯃꯥꯅ ꯀꯧꯔꯤꯁꯦ ꯁꯤꯗꯩꯁꯤꯗ, ꯁꯩꯔꯦꯡꯁꯤꯗꯪꯁꯤꯗ꯫ ꯑꯗꯒꯤ ꯁꯤꯗ E, ꯏꯃꯥ ꯄꯨꯛꯐꯅꯨ ꯀꯣ, ꯑꯗꯒꯤ D, ꯄꯥꯃꯦꯟ ꯂꯣꯏꯕꯤ ꯈ꯭ꯋꯥꯡꯒꯣꯏꯅꯨ ꯀꯥꯏꯅꯀꯣ, ꯑꯗꯒꯤ D, E, C ꯀꯣ, ꯀꯣꯂꯣꯏ ꯅꯨꯡꯁꯤ ꯃꯅꯤꯅꯨ ꯀꯣ, ꯑꯗꯒꯤ Bꯗ ꯍꯥꯔꯗ ꯁꯅꯥ ꯄꯨꯡ ꯃꯌꯣꯜ, ꯄꯨꯡ ꯃꯌꯣꯜ ꯍꯥꯏꯁꯤꯁꯨ Bꯗ ꯀꯧꯕꯅꯤꯀꯣ꯫ ꯑꯗꯒꯤ ꯃꯃꯤꯡꯗꯨꯕꯣꯕꯀꯣ, ꯑꯗꯒꯤ ꯄꯥꯃꯦꯜ ꯅꯨꯡꯁꯤ, ꯄꯥꯃꯦꯜ ꯅꯨꯡꯁꯤꯕꯤ ꯀꯣ, ꯄꯂꯦꯝ ꯅꯨꯡꯁꯤ ꯍꯥꯏꯗꯧꯅꯤ, ꯄꯂꯦꯝ ꯍꯥꯏꯗꯧꯅꯤ ꯁꯤꯁꯦ꯫ ꯉꯁꯥꯏ ꯑꯩꯗꯣ ꯂꯥꯟꯈ꯭ꯔ ꯃꯥꯜꯂꯦ꯫ ꯄꯂꯦꯝ ꯍꯥꯏꯗꯣꯏꯅꯤ ꯁꯦ꯫ ꯄꯂꯦꯝ ꯅꯨꯡꯁꯤꯕꯤ ꯍꯥꯏꯗꯣꯏꯅꯤ꯫ ꯄꯂꯦꯝ, ꯄꯂꯦꯝ꯫ ꯑꯩꯅ ꯇꯥꯏꯞ ꯇꯧꯕꯅꯤꯀꯣ, ꯑꯗꯨꯅ ꯂꯥꯟꯕꯗꯤ ꯑꯗꯨꯝ ꯌꯥꯎꯔꯦ ꯐꯖꯅ꯫ ꯑꯗꯨꯅ ꯁꯤꯗ ꯂꯣꯏꯔꯦ ꯁꯩꯔꯦꯡꯁꯤꯒꯤ ꯑꯥꯔꯊ ꯍꯟꯗꯣꯛꯄ, ꯑꯗꯒꯤ ꯃꯥꯒꯤ ꯂꯦꯃꯦꯟꯇꯦꯁꯟ ꯋꯥꯔꯗ ꯃꯌꯥꯝ ꯑꯃꯁꯨ ꯂꯩꯔꯦ, ꯄꯔꯦꯡ ꯀꯣ꯫ ꯁꯤꯗꯒꯤ ꯑꯗꯨꯝ ꯏꯁꯥꯅ ꯁꯦꯝꯗꯣꯛꯄꯤꯕ ꯌꯥꯔꯅꯤ, ꯍꯥꯏꯗꯤ ꯅꯣꯡꯒꯨꯝ ꯂꯈꯣꯗ, ꯇꯦꯡꯊꯥ ꯔꯈꯣꯗ ꯀꯣ, ꯁꯩꯔꯥꯡꯉꯥꯏ ꯑꯣꯏꯗꯕ꯭ꯔꯥ, ꯁꯩꯔꯥꯡ ꯂꯈꯣꯗ ꯀꯣ, ꯑꯗꯒꯤ ꯁꯩꯔꯥꯡ ꯂꯈꯣꯗ, ꯑꯗꯒꯤ ꯀꯔꯤ, ꯑꯗꯒꯤ ꯆꯩꯖꯤꯡ ꯂꯈꯣꯗ ꯀꯣ, ꯑꯗꯒꯤ ꯁꯩꯍꯜ ꯂꯈꯣꯗ ꯀꯣ, ꯄꯥꯂꯣꯏ ꯂꯈꯣꯗ, ꯄꯥꯂꯣꯏ ꯂꯈꯣꯗ ꯀꯣ, ꯑꯗꯒꯤ ꯁꯤꯗ ꯊꯧꯒꯜ ꯂꯈꯣꯗ ꯀꯣ, ꯁꯤꯗ ꯃꯥ ꯍꯥꯏꯔꯤꯁꯤꯡꯁꯦ, ꯂꯝꯖꯤꯡ ꯂꯈꯣꯗ, ꯃꯤꯡꯒꯧ ꯂꯈꯣꯗ ꯀꯣ, ꯃꯥꯂꯪ ꯂꯈꯣꯗ, ꯃꯥꯂꯪꯅꯤꯡꯉꯥꯏ ꯑꯣꯏꯗꯕ꯭ꯔꯥ, ꯃꯥꯂꯪ ꯂꯈꯣꯗ ꯀꯣ, ꯁꯤꯁꯨ ꯂꯦꯃꯦꯟꯇꯦꯁꯟ ꯋꯥꯔꯗ ꯉꯥꯛꯇꯅꯤ꯫ ꯑꯗꯨꯁꯤꯡꯗꯨꯅꯤ꯫ ꯀꯣꯏꯁꯟ ꯅꯩꯅꯔꯁꯤꯀꯣ꯫ 2017ꯗ ꯍꯪꯕ ꯀꯣꯏꯁꯟ ꯑꯃꯈꯛ ꯌꯦꯡꯒꯦ꯫ 2017ꯗ ꯅꯣꯡꯒꯣꯝ ꯂꯣꯛꯈꯗ ꯍꯥꯏꯕ ꯁꯩꯔꯦꯡꯗ ꯏꯌꯥꯝꯕ ꯑꯁꯩꯕ ꯆꯩꯖꯤꯡ ꯈꯝꯃꯥꯕꯗ ꯁꯩꯔꯦꯡ ꯑꯁꯤꯗ ꯀꯔꯤ ꯍꯥꯏꯅꯤꯡꯂꯤꯕꯒꯦ? ꯏꯌꯥꯝꯕ ꯑꯁꯩꯕ ꯆꯩꯖꯤꯡ ꯈꯨꯃꯥꯕ ꯍꯥꯏꯕꯗꯤ ꯑꯩꯈꯣꯏꯒꯤ ꯁꯩꯔꯦꯡ, ꯍꯥꯏꯗꯤ ꯑꯩꯈꯣꯏꯒꯤ ꯂꯝꯌꯥꯟꯕ ꯀꯕꯤꯁꯤꯡꯗꯨꯅꯤꯀꯣ꯫ ꯂꯝꯌꯥꯟꯕ ꯀꯕꯤꯁꯤꯡꯗ ꯀꯔꯤ ꯀꯔꯤ ꯍꯥꯏꯅ ꯍꯥꯏꯅꯤꯡꯂꯤꯕꯒꯦ ꯍꯥꯏ꯫ ꯉꯁꯥꯏꯒꯤ ꯄꯣꯏꯟꯠ 11, ꯀꯔꯤ 12ꯔ ꯀꯩꯅꯣ ꯂꯩꯕꯗꯣ, ꯄꯣꯏꯟꯠ 11ꯗꯣ ꯏꯔ ꯂꯣꯏꯔꯦ꯫ ꯂꯦꯃꯦꯟꯇꯦꯁꯟ ꯋꯥꯔꯗꯇꯨꯅꯦꯕ꯫ ꯍꯥꯏꯗꯤ ꯃꯥꯅ ꯁꯤ, ꯀꯕꯤꯗꯨꯅ ꯂꯩꯇ꯭ꯔ, ꯀꯩꯅꯣ ꯇꯧꯔꯕ ꯃꯇꯨꯡꯗ, ꯀꯕꯤꯗꯨꯅ ꯀꯩꯅꯣ ꯇꯧꯔꯕ ꯃꯇꯨꯡꯗ, ꯇꯧꯔꯛꯈꯣꯗ, ꯍꯤꯡꯉꯛꯈꯣꯗ ꯀꯥꯏꯅ ꯇꯧꯔꯕ ꯃꯌꯥꯝꯁꯤꯡꯁꯤꯅꯦꯕꯀꯣ꯫ ꯗꯤꯁꯀ꯭ꯔꯥꯏꯕꯇ ꯇꯧꯕꯤꯔꯣ, ꯃꯥꯅ ꯃꯥꯂꯪꯅꯤꯡꯉꯥꯏ ꯑꯣꯏꯗꯕ꯭ꯔꯥ, ꯃꯥꯂꯪꯂꯛꯈꯣꯗꯒ ꯍꯥꯏꯔꯤꯕ, ꯑꯗꯒꯤ ꯄꯥꯂꯣꯏꯔꯛꯈꯣꯗꯒ ꯍꯥꯏꯁꯦ ꯃꯌꯥꯝ ꯂꯝꯕꯦꯟ ꯈꯪꯗꯕꯒꯤ ꯄꯥꯂꯣꯏꯔꯛꯈꯣꯗ ꯍꯥꯏꯅꯦꯕꯀꯣ, ꯂꯝꯕꯦꯟ ꯈꯪꯗꯗꯅ ꯉꯥꯎꯔ ꯂꯩꯕꯒꯤ꯫ ꯑꯗꯒꯤ ꯀꯩꯅꯣ ꯇꯧꯔꯛꯈꯣꯗ, ꯍꯥꯏꯗꯤ ꯁꯤꯗꯁꯨ ꯍꯥꯏꯗꯤ 10ꯗ ꯃꯤꯡꯒꯧꯅꯤꯡꯉꯥꯏ ꯑꯣꯏꯗꯕ꯭ꯔꯥ, ꯃꯤꯡꯒꯧꯔꯛꯈꯣꯗ ꯍꯥꯏꯁꯦ ꯏꯃꯥ ꯂꯩꯕꯥꯛꯁꯦ ꯍꯥꯟꯅꯗꯤ ꯌꯦꯜꯍꯧ ꯑꯉꯥꯟ ꯄꯥꯟꯊꯣꯏꯅꯨ ꯍꯥꯏꯅ ꯀꯧꯅꯔꯝꯕꯅꯤ, ꯍꯧꯖꯤꯛꯇꯤ ꯀꯧꯅꯗ꯭ꯔꯦ, ꯅꯪ ꯀꯧꯕ ꯂꯥꯛꯈꯣ ꯍꯥꯏꯅꯦꯕꯀꯣ꯫ ꯑꯗꯒꯤ ꯂꯝꯖꯤꯡꯕ ꯍꯥꯏꯗꯤ ꯑꯩꯈꯣꯏꯒꯤ ꯃꯤꯁꯤꯡꯁꯦ ꯍꯥꯏꯗꯤ ꯗꯥꯏꯔꯦꯛꯁꯟꯁꯦ ꯀꯔꯝꯕꯗ ꯆꯠꯇꯣꯏꯅꯣ ꯈꯪꯗ꯭ꯔꯦ, ꯂꯝꯖꯤꯡꯅꯤꯡꯉꯥꯏ ꯑꯣꯏꯗꯕ꯭ꯔꯥ, ꯂꯝꯖꯤꯡꯂꯛꯈꯣꯗ, ꯑꯗꯨꯁꯨ ꯍꯥꯏꯕꯤꯔꯝꯗꯣꯏꯅꯦꯕ꯫ ꯍꯥꯏꯗꯤ ꯃꯥꯒꯤ ꯀꯟꯇꯦꯛꯁꯇꯨꯁꯨ ꯍꯥꯏꯔꯝꯗꯣꯏꯅꯦ, ꯃꯥꯅ ꯂꯝꯖꯤꯡꯂꯛꯈꯣꯗ ꯍꯥꯏꯔꯤꯕꯁꯤꯒꯤ ꯃꯔꯝꯗꯣ ꯀꯩꯒꯤꯅꯣ, ꯍꯥꯏꯗꯤ ꯈꯣꯝꯂꯥꯡ ꯂꯃꯟ ꯁꯤꯡꯅꯤꯡꯉꯦ ꯑꯗꯨꯕꯨ ꯂꯝꯕꯦꯟꯗꯤ ꯈꯪꯗ꯭ꯔꯦ, ꯑꯗꯨꯗꯨꯅ ꯂꯝꯖꯤꯡꯉꯣ ꯍꯥꯏꯔꯤꯕꯅꯤꯀꯣ, ꯀꯕꯤ ꯃꯥꯅ ꯍꯥꯏꯕꯁꯤꯡꯗꯨꯀꯣ꯫ ꯊꯧꯒꯥꯏꯅꯤꯡꯉꯥꯏ ꯑꯣꯏꯗꯕ꯭ꯔꯥ ꯍꯥꯏ ꯀꯥꯏꯁꯦ ꯑꯗꯨꯝ ꯁꯥꯒꯠꯂꯣꯕ ꯉꯁꯥꯏꯒꯤ ꯄꯔꯦꯡꯗꯨꯗ ꯃꯣꯏ 12ꯗ ꯄꯨꯂꯞ ꯄꯨꯟꯅ ꯁꯤꯗꯩꯗ 10 ꯃꯥꯔꯛꯀꯤ ꯑꯗꯨꯝ ꯏꯁꯟꯕꯗ, 11ꯗ ꯄꯨꯂꯞ ꯄꯨꯟꯅ 10 ꯃꯥꯔꯛꯀꯤ ꯑꯗꯨꯝ ꯏꯁꯟꯕꯗ ꯑꯗꯨꯝ ꯌꯥꯔꯦ꯫ 2022, ꯅꯣꯡꯒꯝ ꯂꯈꯣꯗꯥ ꯍꯥꯏꯕ ꯁꯩꯔꯦꯡ ꯑꯁꯤꯗ ꯀꯣ, ꯑꯦꯂꯤꯖꯤ, ꯑꯦꯂꯤꯖꯤ ꯍꯥꯏꯁꯦ ꯀꯩꯅꯣ ꯍꯥꯏꯔꯒꯗꯤ ꯑꯩꯈꯣꯏꯒꯤ ꯂꯦꯃꯦꯟꯇꯦꯁꯟꯗꯨꯅꯤꯀꯣ꯫ ꯂꯦꯃꯦꯟꯇꯦꯁꯟ ꯑꯩꯈꯣꯏꯒꯤ ꯁꯦꯗ ꯑꯣꯏꯕ ꯀꯣ, ꯁꯦꯗ ꯑꯣꯏꯕ ꯑꯩꯈꯣꯏꯒꯤ ꯑꯋꯥꯕ ꯄꯣꯏꯝꯁꯤꯡꯁꯤꯕꯨ ꯑꯩꯈꯣꯏꯅ ꯑꯦꯂꯤꯖꯤ ꯍꯥꯏꯔ ꯈꯪꯅꯩꯀꯣ꯫ ꯑꯦꯂꯤꯖꯤ ꯑꯃ ꯑꯣꯏꯅꯅꯦꯕ ꯁꯤꯁꯦ꯫ ꯁꯤ ꯆꯞ ꯃꯥꯟꯅꯕ ꯀꯣꯏꯁꯟꯁꯦ ꯀꯃꯜꯗ ꯍꯥꯏꯕꯁꯤꯗꯁꯨ ꯍꯥꯏꯕ ꯌꯥꯏ꯫ ꯀꯃꯜꯗ ꯍꯥꯏꯕ ꯁꯩꯔꯦꯡ ꯑꯁꯤꯗ ꯑꯦꯂꯤꯖꯤ ꯑꯃ ꯑꯣꯏꯅ ꯅꯩꯅꯔꯣ꯫ ꯍꯥꯏꯗꯤ ꯉꯁꯥꯏ ꯏꯔꯤꯁꯦ ꯑꯁꯥꯡꯕ ꯃꯤꯅꯀꯦꯇꯟꯁꯦ ꯑꯦꯂꯤꯖꯤ ꯌꯥꯝ ꯏꯌꯦꯕꯀꯣ꯫ ꯑꯗꯨꯅ ꯑꯦꯂꯤꯖꯤꯁꯦ ꯉꯁꯥꯏꯒꯤ ꯆꯞ ꯃꯥꯟꯅꯩ, 2017ꯗ ꯍꯪꯉꯤꯕ ꯀꯣꯏꯁꯟꯗꯨꯒꯤ ꯑꯟꯁꯥꯔꯗꯨꯒ ꯁꯤꯒꯤ 2022ꯗ ꯍꯪꯉꯤꯕ ꯀꯣꯏꯁꯟꯁꯤꯒꯤ ꯑꯟꯁꯥꯔꯁꯤꯒ꯫ ꯅꯣꯡꯒꯨꯝ ꯂꯨꯐꯧ ꯍꯥꯏꯕ ꯁꯩꯔꯦꯡ ꯑꯁꯤꯗ ꯑꯦꯂꯤꯖꯤ ꯑꯃ ꯑꯣꯏꯅ ꯅꯩꯅꯔꯣ ꯍꯥꯏꯇꯥꯔꯒꯗꯤ ꯇꯦꯡꯊꯥꯕ ꯉꯥꯛꯇꯅꯤ, ꯉꯁꯥꯏꯒꯤ ꯇꯦꯡꯊꯥꯕ 12ꯗꯣ ꯍꯥꯏꯈ꯭ꯔ ꯂꯣꯏꯔꯦ ꯀꯣ꯫ ꯑꯗꯨꯒ ꯑꯇꯣꯞꯄ ꯀꯣꯏꯁꯟꯗ ꯂꯥꯛꯀꯦ ꯍꯥꯏꯔꯒꯁꯨ ꯃꯃꯥ ꯂꯩꯕꯥꯛꯄꯨ ꯀꯔꯝ ꯍꯥꯏꯅ ꯁꯩꯊꯥꯏ ꯀꯣ, ꯃꯃꯥ ꯂꯩꯕꯥꯛꯄꯨ ꯁꯨꯃꯥꯏ ꯁꯨꯃꯥꯏꯅ ꯁꯩꯊꯥꯏ, ꯃꯃꯥ ꯂꯩꯕꯥꯛꯄꯨ ꯃꯃꯤꯡ ꯁꯨꯃꯥꯏꯅ ꯀꯣꯜꯂꯤ, ꯊꯣꯜꯂꯤ, A B C D E F G ꯐꯧ ꯂꯩꯔꯦ ꯉꯁꯥꯏ ꯊꯣꯟꯈꯤꯕꯗꯣ꯫ ꯑꯗꯒꯤ ꯃꯃꯥ ꯂꯩꯕꯥꯛꯄꯨ, ꯍꯥꯏꯗꯤ, ꯀꯩꯅꯣꯅꯦ, ꯀꯌꯥꯅꯣ, ꯌꯦꯛ ꯁꯂꯥꯏ ꯇꯔꯦꯠ, ꯇꯔꯦꯠ ꯅꯨ ꯀꯥꯏ ꯍꯥꯏꯗꯣ, ꯑꯗꯒꯤ 6 ꯐꯥꯎ ꯂꯩꯕ ꯃꯥꯜꯂꯦꯀꯣ, 6 ꯐꯥꯎ ꯂꯩꯕ, 6 ꯐꯥꯎꯒꯤ ꯗꯤꯁꯀ꯭ꯔꯤꯞꯁꯟ ꯃꯌꯥꯝꯗꯣ ꯂꯣꯏ ꯄꯤꯕꯤꯔꯣ, ꯃꯃꯥ ꯂꯩꯕꯥꯛꯄꯨ ꯁꯨꯃꯥꯏꯅ ꯁꯩꯊꯥꯏ꯫ ꯑꯗꯣ ꯂꯥꯏꯑꯣꯏꯈ꯭ꯔꯕ ꯀꯕꯤꯕꯨ ꯀꯃꯥꯏꯅ ꯁꯩꯊꯥꯏ? ꯏꯕ ꯌꯥꯔꯝꯃꯅꯤꯀꯣ꯫ ꯑꯗꯒꯤ ꯍꯧꯖꯤꯛ ꯍꯧꯖꯤꯛ ꯂꯩꯍꯧꯔꯤꯕ ꯀꯕꯤꯁꯤꯡꯁꯤꯕꯨ ꯃꯥꯅ ꯀꯃꯥꯏꯅ ꯁꯩꯊꯥꯏ? ꯑꯗꯨꯁꯨ ꯏꯕ ꯉꯝꯃꯅꯤꯀꯣ꯫ ꯑꯩ ꯄꯣꯏꯟ ꯋꯥꯏꯁꯇ ꯂꯣꯏꯅ ꯁꯦꯝꯗꯣꯛꯑ ꯊꯝꯕꯤꯔꯛꯑꯣꯕꯀꯣ꯫ ꯑꯗꯨꯃꯥꯏꯅ ꯇꯧꯕꯤꯔꯣ꯫ ꯑꯗꯨꯗꯨꯒ ꯍꯥꯏꯗꯤ ꯁꯩꯔꯦꯡꯗꯣ ꯄꯣꯏꯟ ꯋꯥꯏꯁꯇ ꯁꯦꯝꯗꯣꯛꯑ ꯊꯝꯃꯦꯅ ꯁꯩꯔꯦꯡꯁꯦ ꯄꯨꯂꯞ ꯐꯥꯎ ꯍꯥꯏꯕꯗꯤ ꯅꯠꯇꯦ, ꯕꯠ ꯁꯩꯔꯦꯡꯁꯤꯒꯤ ꯅꯨꯡꯒꯤ ꯑꯣꯏꯕ ꯑꯥꯔꯊꯁꯤꯡꯗꯣ ꯄꯔꯦꯡ ꯁꯥꯅ ꯄꯣꯏꯟ ꯋꯥꯏꯁꯇ ꯏꯊꯣꯛꯑ ꯊꯝꯕꯤꯔꯣꯕꯀꯣ꯫ ꯑꯗꯨꯗꯨꯒ ꯄꯣꯏꯟꯁꯤꯡꯗꯣ, ꯄꯣꯏꯟ 10ꯗꯣ ꯁꯨꯅꯕ ꯏꯕꯤꯔꯝꯃꯣꯕ꯫ ꯑꯗꯨꯗꯣ ꯁꯦꯟꯇꯦꯟꯁꯇꯣ ꯈꯔ ꯐꯖꯅ ꯂꯩꯁꯤ ꯂꯩꯊꯣꯟꯕ ꯋꯥꯔꯗ ꯈꯔ ꯍꯥꯞꯄꯒ ꯏꯕꯤꯔꯝꯃꯣ꯫ ꯑꯗꯨꯗꯨꯒ ꯄꯦꯖ 10ꯒꯤ ꯑꯣꯏꯔꯒꯅ ꯄꯦꯖ 2 ꯏꯕꯤꯔꯝꯃꯣ, ꯄꯦꯖ 15ꯒꯤ ꯑꯣꯏꯔꯒꯅ ꯄꯦꯖ 3 ꯏꯕꯤꯔꯝꯃꯣ꯫ ꯑꯗꯨꯗꯨꯒ ꯌꯥꯔꯦ, ꯂꯣꯏꯔꯦ꯫ ꯁꯤꯗꯩꯁꯤꯗ ꯁꯤꯒꯤꯗꯤ ꯁꯤꯗ ꯂꯣꯏꯁꯤꯜꯂꯒꯦ꯫ Thank you so much. ꯑꯔꯥꯟꯕ ꯃꯌꯥꯝ ꯑꯃ ꯍꯥꯏꯕꯤꯔꯛꯄꯒꯤ, ꯃꯇꯨꯡꯗꯁꯨ ꯑꯗꯨꯝ ꯍꯥꯏꯕꯤꯔꯛꯑꯣ꯫ ꯑꯦꯟ ꯑꯗꯨꯝ ꯁꯤ ꯑꯩꯅ ꯉꯝꯃꯤꯈꯩꯗꯤ ꯁꯨꯃꯥꯏꯅ ꯁꯨꯝ ꯅꯩꯅꯖꯔꯛꯀꯦ꯫ ꯉꯁꯤꯒꯤꯗꯤ ꯀꯥꯏꯅꯔꯁꯤ꯫